ꯍꯧꯖꯤꯛ ꯐꯥꯎꯕꯒꯤ ꯃꯔꯨꯑꯣꯏꯕ ꯄꯥꯎꯗ, ꯌꯨꯝ ꯁꯥꯕꯒꯤ ꯈꯨꯠꯁꯨꯃꯟ ꯂꯧꯕ ꯆꯠꯄꯗ ꯗꯣꯛꯇꯔꯅꯤ ꯍꯥꯏꯕ ꯌꯨꯝꯕꯨꯅ ꯃꯤ ꯅꯦꯛꯂꯒ ꯇꯝꯊꯤꯅ ꯐꯨꯔꯛꯂꯦ ꯍꯥꯏꯔꯤ꯫ ꯆꯍꯤ 35 ꯔꯣꯝ ꯁꯤꯖꯤꯟꯅꯗꯅ ꯂꯥꯛꯂꯕ ꯈꯧꯄꯨꯝ ꯗꯥꯝꯒꯤ ꯁ꯭ꯄꯤꯜꯋꯦ ꯅꯤꯡꯈꯥꯏꯕ ꯍꯧꯔꯦ, ꯈꯨꯟꯖꯥꯁꯤꯡ ꯃꯤꯄꯥꯏꯅꯔꯦ꯫ ꯑꯃꯁꯨꯡ ꯀꯨꯝꯕꯤ ꯀꯦꯟꯗ꯭ꯔꯒꯤ ꯃꯐꯝ ꯀꯌꯥꯗ ꯁꯟ ꯀꯌꯥ ꯂꯥꯏꯑꯣꯡ ꯈꯪꯗꯅ ꯁꯤꯔꯦ, ꯀꯌꯥ ꯑꯃꯅ ꯅꯥꯗꯨꯅ ꯂꯥꯏꯀꯠꯅꯔꯤ ꯍꯥꯏꯔꯤ꯫ ꯈꯨꯔꯨꯝꯖꯔꯤ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯌꯨꯝ ꯁꯥꯕꯒꯤ ꯈꯨꯠꯁꯨꯃꯟ ꯂꯧꯕ ꯆꯠꯄꯗ ꯗꯣꯛꯇꯔꯅꯤ ꯍꯥꯏꯕ ꯌꯨꯝꯕꯨꯅ ꯃꯤ ꯅꯦꯛꯂꯒ ꯇꯝꯊꯤꯅ ꯐꯨꯔꯛꯂꯦ ꯍꯥꯏꯔꯤ꯫ ꯃꯁꯤꯒꯤ ꯃꯇꯥꯡꯗ ꯉꯁꯤ ꯃꯅꯤꯄꯨꯔ ꯄ꯭ꯔꯦꯁ ꯀ꯭ꯂꯕꯇ ꯄꯥꯎꯒꯤ ꯃꯤꯐꯝ ꯑꯃ ꯄꯥꯡꯊꯣꯛꯈ꯭ꯔꯦ꯫ ꯗꯣꯛꯇꯔꯅꯤ ꯍꯥꯏꯕ ꯃꯤꯑꯣꯏ ꯑꯗꯨꯅ ꯃꯤ ꯅꯦꯛꯂꯒ ꯐꯨꯔꯛꯂꯦ ꯍꯥꯏꯔꯤꯕ ꯕꯣꯔꯣ ꯃꯤꯁꯇ꯭ꯔꯤ ꯅꯥꯆꯧ ꯑꯋꯥꯡ ꯂꯩꯀꯥꯏꯗꯒꯤ ꯄꯨꯈ꯭ꯔꯝꯕꯝ ꯅꯕꯀꯦꯁꯣꯔꯅ ꯍꯥꯏꯈꯤꯕꯗ, ꯃꯍꯥꯛꯅ ꯕꯣꯔꯣ ꯃꯤꯁꯇ꯭ꯔꯤ ꯑꯣꯏꯅ ꯃꯍꯥꯛꯀꯤ ꯃꯈꯥꯗ ꯃꯤꯑꯣꯏ ꯇꯔꯦꯠꯀ ꯂꯣꯏꯅꯅ ꯊꯧꯕꯥꯜ ꯅꯣꯡꯒꯥꯡꯈꯣꯡꯗ ꯂꯩꯕ ꯗꯣꯛꯇꯔ ꯑꯀꯣꯏꯖꯝ ꯕꯤꯁ꯭ꯋꯖꯤꯠ ꯀꯧꯕ ꯏꯝꯐꯥꯜꯗ ꯂꯩꯕ ꯄ꯭ꯔꯥꯏꯚꯦꯠ ꯍꯣꯁꯄꯤꯇꯥꯜꯗ ꯗꯣꯛꯇꯔ ꯑꯃꯒꯤ ꯌꯨꯝ ꯁꯥꯕꯒꯤ ꯊꯕꯛ ꯇꯧꯈꯤ꯫ ꯃꯍꯥꯛꯅ ꯌꯨꯝꯁꯥꯃꯜ ꯑꯣꯏꯅ ꯂꯨꯄꯥ 1,40,000 ꯄꯤꯒꯗꯕ ꯑꯗꯨ ꯄꯤꯔꯣ ꯍꯥꯏꯗꯨꯅ ꯇꯛꯅꯗꯨꯅ ꯂꯥꯛꯈꯤꯕꯅꯤ꯫ ꯆꯠꯈꯤꯕ ꯇꯥꯡ 9ꯗ ꯁꯦꯟꯐꯝ ꯑꯗꯨ ꯄꯤꯔꯒꯦ ꯍꯥꯏꯅ ꯕꯣꯔꯣ ꯃꯤꯁꯇ꯭ꯔꯤ ꯃꯍꯥꯛ ꯃꯁꯥꯒ ꯂꯣꯏꯅꯅ ꯃꯈꯣꯏ ꯑꯍꯨꯝ ꯖꯦꯅꯤꯝꯁ ꯍꯣꯁꯄꯤꯇꯥꯜꯒꯤ ꯃꯥꯌꯣꯛꯅꯕꯗ ꯂꯩꯕ ꯅꯤꯡꯊꯧꯖꯝ ꯄ꯭ꯔꯦꯝꯆꯥꯟ ꯀꯧꯕ ꯃꯤꯑꯣꯏ ꯑꯃꯒꯤ ꯌꯨꯝꯗ ꯆꯠꯈꯤ꯫ ꯃꯐꯝ ꯑꯗꯨꯗ ꯑꯀꯣꯏꯖꯝ ꯕꯤꯁ꯭ꯋꯖꯤꯠ, ꯌꯨꯝꯕꯨ ꯄ꯭ꯔꯦꯝꯆꯥꯟ ꯑꯃꯗꯤ ꯗꯣꯛꯇꯔꯅꯤ ꯍꯥꯏꯕ ꯃꯤꯑꯣꯏ ꯑꯅꯤꯒ ꯂꯣꯏꯅꯅ ꯄꯨꯟꯅ ꯃꯈꯣꯏ ꯃꯉꯥ ꯂꯩꯔꯝꯈꯤ꯫ ꯃꯈꯣꯏꯅ ꯊꯑꯣꯏ ꯎꯁꯤꯠꯇꯕ ꯃꯑꯣꯡꯗ ꯋꯥꯍꯩ ꯋꯥꯇꯥ ꯀꯌꯥ ꯁꯤꯖꯤꯟꯅꯕꯒ ꯂꯣꯏꯅꯅ ꯐꯨ ꯆꯩꯕ ꯇꯧꯔꯛꯈꯤ꯫ ꯃꯈꯣꯏ ꯑꯍꯨꯝꯒꯤ ꯃꯅꯨꯡꯗ ꯃꯤꯑꯣꯏ ꯑꯃ ꯅꯥꯟꯊꯣꯛꯇꯨꯅ ꯆꯦꯟꯈ꯭ꯔꯕ ꯃꯇꯨꯡꯗ ꯃꯈꯣꯏ ꯑꯅꯤꯕꯨ ꯅꯨꯃꯤꯗꯥꯡꯋꯥꯏꯔꯝ ꯄꯨꯡ 5ꯗꯒꯤ ꯅꯨꯃꯤꯗꯥꯡ ꯄꯨꯡ 11 ꯐꯥꯎꯕ, 11:30 ꯐꯥꯎꯕ ꯐꯨꯕ ꯆꯩꯕ ꯇꯧꯔꯕ ꯃꯇꯨꯡꯗ ꯄꯩꯁꯥ ꯄꯤꯗꯅ ꯊꯥꯗꯣꯔꯛꯂꯦ ꯍꯥꯏꯔꯤ꯫ ꯃꯔꯤ ꯂꯩꯅꯕꯁꯤꯡꯅ ꯑꯋꯥꯕ ꯑꯁꯤ ꯌꯦꯡꯕꯤꯗꯨꯅ ꯃꯔꯥꯜ ꯂꯩꯕꯁꯤꯡꯒꯤ ꯃꯊꯛꯇ ꯆꯞ ꯆꯥꯕ ꯊꯕꯛ ꯂꯧꯈꯠꯄꯤꯌꯨ ꯍꯥꯏꯅ ꯐꯣꯡꯗꯣꯔꯛꯂꯤ꯫ ꯑꯩꯈꯣꯏ ꯍꯦꯛ ꯆꯪꯈꯤꯕ ꯒꯦꯠꯇꯣ ꯊꯣꯡ ꯂꯣꯟꯁꯤꯟꯈ꯭ꯔꯦ, ꯄꯣꯅꯥ ꯊꯥꯖꯤꯟꯈ꯭ꯔꯦ꯫ ꯃꯁꯤꯗꯒꯤ ꯅꯣꯏꯅ ꯅꯍꯥꯟ ꯂꯥꯛꯑꯒ ꯗꯣꯛꯇꯔꯗ ꯀꯔꯤ ꯀꯔꯤ ꯍꯥꯏꯔꯝꯕꯅꯣ ꯍꯥꯏꯗꯅ ꯑꯩꯈꯣꯏꯕꯨ ꯐꯨꯕ ꯍꯧꯈ꯭ꯔꯦ꯫ ꯍꯥꯏꯔꯝꯃꯤꯕ ꯅꯨꯄꯥꯗꯣ ꯄꯨꯊꯣꯔꯛꯑꯣ ꯍꯥꯏꯔꯦ꯫ ꯑꯩꯈꯣꯏꯅ ꯐꯔꯦ, ꯄꯨꯊꯣꯛꯀꯦ, ꯅꯨꯄꯥꯗꯣ ꯑꯥꯗ ꯌꯨꯝꯗ ꯂꯩꯍꯧꯔꯦ ꯍꯥꯏꯕ ꯀꯥꯟꯗ ꯃꯣꯏꯅ ꯌꯨꯝꯗ ꯂꯩꯍꯧꯕ ꯌꯥꯔꯣꯏ, ꯍꯧꯖꯤꯛꯃꯛ ꯈꯨꯗꯛꯇ ꯑꯁꯤꯗ ꯄꯨꯊꯣꯛꯑꯒ ꯄꯤꯒꯗꯕꯅꯦ ꯍꯥꯏꯅ ꯍꯦꯛꯇ ꯐꯨꯕ ꯍꯧꯔꯦ ꯑꯩꯈꯣꯏꯁꯦ꯫ ꯐꯨꯅ ꯐꯨꯅ ꯃꯣꯏꯁꯤ ꯌꯨ ꯊꯛꯑꯦ꯫ ꯑꯩꯈꯣꯏꯗ ꯃꯣꯏꯅ ꯌꯨ ꯊꯛꯑꯣ ꯍꯥꯏꯌꯦ꯫ ꯑꯩꯈꯣꯏꯗꯤ ꯌꯨ ꯊꯛꯆꯗꯦ, ꯑꯗꯨꯃꯥꯏꯅ ꯇꯧꯕ ꯈꯣꯠꯄ ꯑꯩꯈꯣꯏ ꯃꯤ ꯅꯠꯇꯦ ꯍꯥꯏꯕꯗ, ꯌꯨ ꯊꯛꯇꯕ ꯌꯥꯔꯣꯏ ꯍꯥꯏꯅ ꯑꯩꯈꯣꯏꯕꯨ ꯂꯤꯆꯩ ꯄꯥꯏꯔꯒ ꯑꯩꯈꯣꯏ ꯐꯨꯔꯒ ꯌꯨ ꯄꯤꯊꯛꯄꯅꯦꯕ꯫ ꯄꯤꯊꯛꯑꯒ ꯑꯩꯈꯣꯏꯕꯨ ꯃꯣꯏꯅ ꯑꯃꯨꯛꯁꯨ ꯐꯨꯕ ꯂꯣꯏꯔ ꯃꯇꯨꯡꯗ ꯀꯥ ꯃꯅꯨꯡꯗ ꯄꯨꯁꯤꯜꯂꯒ ꯑꯩꯕꯨ ꯃꯣꯏꯅ ꯅꯨꯄꯥ ꯑꯣꯏꯕꯒꯤ ꯏꯖꯠ, ꯑꯩꯈꯣꯏ ꯐꯨꯔꯤꯠ ꯈꯣꯡꯒ꯭ꯔꯥꯎ ꯂꯣꯏꯅ ꯂꯧꯊꯣꯛꯑꯒ ꯐꯨꯔꯒ ꯃꯣꯏꯅ ꯑꯩꯕꯨ ꯍꯤꯗꯥꯛ ꯄꯤꯖꯔꯒ ꯑꯩꯒꯤ ꯑꯁꯣꯛꯄ ꯗꯥꯛ ꯀꯔꯤ ꯀꯔꯥ ꯂꯣꯏꯅ ꯍꯤꯗꯥꯛ ꯇꯩꯔ ꯊꯥꯗꯣꯛꯄꯤꯔꯦ꯫ ꯑꯩꯈꯣꯏꯅ ꯑꯗꯨꯃꯥꯏꯅ ꯇꯧꯔꯛꯀꯅꯤ ꯍꯥꯏꯕꯗꯤ ꯈꯪꯉꯨꯗꯕꯅꯤ, ꯑꯩꯈꯣꯏ ꯆꯪꯉꯨꯕꯅꯦ꯫ ꯑꯗꯨ ꯌꯥꯝ ꯊꯤꯅ ꯐꯨꯕꯤꯔꯦ꯫ "ꯅꯈꯣꯏ ꯄꯩꯁꯥ ꯌꯥꯝ ꯄꯥꯝꯕ꯭ꯔꯥ?" ꯍꯥꯏꯅ ꯃꯣꯏꯅ ꯇꯧꯔꯒ ꯄꯩꯁꯥ ꯆꯦꯈꯥꯎ ꯑꯃ ꯄꯨꯊꯣꯔꯛꯑꯒ ꯄꯩꯁꯥꯁꯦ ꯑꯩꯒꯤ ꯇꯝꯄꯥꯛꯇ ꯊꯝꯃꯒ "ꯄꯩꯁꯥ ꯃꯁꯤꯡ ꯊꯤꯌꯣ"꯫ ꯃꯁꯤꯡ ꯊꯤꯗꯕꯩꯁꯨ ꯃꯣꯏꯅ ꯑꯩꯉꯣꯟꯗ ꯐꯨꯕꯅꯦ꯫ ꯄꯩꯁꯥ ꯃꯁꯤꯡ ꯊꯤꯗꯕꯩꯁꯨ ꯐꯨꯕ, ꯋꯥ ꯑꯃ ꯉꯥꯡꯕꯩꯁꯨ ꯐꯨꯕ꯫ ꯑꯩꯈꯣꯏꯁꯦ ꯀꯔꯤ ꯍꯥꯏꯅꯤ, ꯋꯥ ꯁꯨꯡꯉꯥꯡ ꯉꯥꯡꯕ ꯄꯤꯗꯕꯤꯗ ꯍꯦꯛꯇ ꯃꯈꯣꯏꯅ ꯑꯩꯈꯣꯏ ꯑꯣꯠꯄ ꯌꯥꯕ ꯑꯣꯠꯂꯒ ꯊꯥꯗꯣꯛꯄꯤꯔꯛꯄꯅꯤ꯫ ꯆꯍꯤ 35 ꯔꯣꯝ ꯁꯤꯖꯤꯟꯅꯗꯅ ꯂꯥꯛꯂꯕ ꯈꯧꯄꯨꯝ ꯗꯥꯝꯒꯤ ꯁ꯭ꯄꯤꯜꯋꯦ ꯅꯤꯡꯈꯥꯏꯕ ꯍꯧꯔꯦ꯫ ꯆꯍꯤ ꯈꯨꯗꯤꯡꯒꯤ ꯐꯤꯕꯝ ꯁꯣꯛꯆꯤꯜꯂꯛꯄꯅ ꯗꯥꯝ ꯑꯁꯤꯁꯨ ꯃꯇꯝ ꯆꯥꯅ ꯌꯦꯡꯁꯤꯜꯍꯧꯗꯕꯗꯒꯤ ꯀꯥꯏꯔꯛꯂꯕꯗꯤ ꯈꯧꯄꯨꯝ ꯇꯝꯄꯥꯛ ꯑꯁꯤ ꯏꯔꯣꯜꯅꯨꯡꯗ ꯂꯩꯈ꯭ꯔꯒꯗ꯭ꯔꯥ ꯍꯥꯏꯅ ꯃꯤꯄꯥꯏꯕ ꯄꯣꯛꯅꯔꯦ꯫ ꯗꯥꯝ ꯑꯁꯤ ꯁꯦꯝꯖꯤꯟꯗꯨꯅ ꯃꯤꯌꯥꯝꯗ ꯀꯥꯟꯅꯕ ꯄꯤꯕ ꯉꯝꯂꯣꯏꯗꯕ ꯑꯣꯏꯔꯕꯗꯤ ꯑꯁꯣꯏ ꯑꯉꯥꯝ ꯊꯣꯛꯇ꯭ꯔꯤꯉꯩꯗ ꯗꯥꯝꯒꯤ ꯏꯁꯤꯡ ꯊꯥꯗꯣꯛꯂꯒ ꯋꯥꯇꯔ ꯔꯤꯖꯥꯔꯚꯔꯅ ꯃꯔꯝ ꯑꯣꯏꯔꯒ ꯃꯥꯡꯍꯟꯈꯤꯕ ꯂꯧꯐꯝꯁꯤꯡ ꯂꯧ ꯎꯖꯔꯒꯦ ꯍꯥꯏꯅ ꯈꯨꯟꯖꯥꯁꯤꯡꯅ ꯃꯔꯤ ꯂꯩꯅꯕꯁꯤꯡꯗ ꯑꯄꯤꯜ ꯇꯧꯔꯛꯂꯤ꯫ ꯍꯤꯔꯝꯁꯤꯗ ꯄꯥꯎꯗꯝ ꯑꯃ꯫ ꯑꯩꯈꯣꯏꯅ ꯂꯩꯔꯤꯕ ꯃꯐꯝ ꯑꯁꯤ ꯏꯝꯐꯥꯜꯗꯒꯤꯅ ꯀꯤꯂꯣꯃꯤꯇꯔ 80 ꯔꯣꯝ ꯆꯠꯂꯒ ꯂꯩꯕ ꯅꯣꯅꯦ ꯗꯤꯁꯇ꯭ꯔꯤꯛꯀꯤ ꯃꯅꯨꯡ ꯆꯟꯅ ꯂꯩꯕ ꯈꯧꯄꯨꯝ ꯗꯥꯝꯗꯅꯤ꯫ ꯗꯥꯝ ꯑꯁꯤ ꯁꯣꯛ 1975ꯗ ꯃꯇꯝ ꯑꯗꯨꯒꯤ ꯆꯤꯐ ꯃꯤꯅꯤꯁꯇꯔ R.K. ꯗꯣꯔꯦꯟꯗ꯭ꯔꯣꯅ ꯎꯔꯦꯞ ꯎꯌꯨꯡ ꯇꯝꯂꯕ ꯃꯇꯨꯡ, ꯁꯣꯛ 1978ꯗ ꯃꯇꯝ ꯑꯗꯨꯒꯤ ꯆꯤꯐ ꯃꯤꯅꯤꯁꯇꯔ ꯌꯥꯏꯉꯪ ꯁꯩꯖꯥꯅ ꯁꯪꯒꯥꯕꯤꯔꯝꯕꯅꯤ꯫ ꯁꯣꯛ 1982ꯗ ꯃꯇꯝ ꯑꯗꯨꯒꯤ ꯆꯤꯐ ꯃꯤꯅꯤꯁꯇꯔ ꯔꯤꯁꯥꯡ ꯀꯩꯁꯤꯡꯅ ꯗꯥꯝ ꯑꯁꯤꯒꯤ ꯏꯔꯝ ꯑꯅꯤ ꯍꯥꯞꯄꯤꯔꯒ ꯂꯧꯃꯤꯁꯤꯡꯗ ꯀꯥꯟꯅꯕ ꯄꯤꯕ ꯍꯧꯔꯝꯃꯤ꯫ ꯑꯗꯨꯕꯨ ꯍꯧꯔꯛꯄ ꯃꯇꯝꯗꯒꯤ ꯍꯧꯅ ꯏꯔꯝ ꯑꯅꯤ ꯑꯗꯨꯒꯤ ꯃꯅꯨꯡꯗ ꯑꯃꯈꯛ ꯁꯤꯖꯤꯟꯅꯗꯨꯅ ꯂꯥꯛꯂꯕ ꯃꯇꯨꯡ, ꯆꯍꯤ 3 ꯂꯩꯔꯕ ꯃꯇꯨꯡꯗ ꯗꯥꯝ ꯑꯁꯤ ꯁꯤꯖꯤꯟꯅꯕ ꯌꯥꯗꯅ ꯂꯩꯈꯤ꯫ 1975 ꯑꯗꯨꯋꯥꯏꯗ ꯅꯣꯔꯠ ꯏꯁꯇ ꯈ꯭ꯋꯥꯏꯗꯒꯤ ꯍꯥꯟꯕ ꯑꯥꯔꯊꯤꯡ ꯗꯥꯝꯁꯦ ꯑꯩꯈꯣꯏ ꯈꯧꯄꯨꯝ ꯗꯥꯝꯅꯤ ꯍꯥꯏ꯫ ꯑꯗꯨꯕꯨ ꯍꯧꯖꯤꯛꯁꯤ ꯑꯥꯔꯊꯀ꯭ꯋꯦꯛ ꯂꯥꯛꯄꯗꯒꯤ ꯂꯣꯏꯅ ꯃꯔꯥꯏ ꯆꯠꯂꯦ꯫ ꯑꯗꯒꯤ ꯃꯁꯤꯗ ꯊꯣꯛꯂꯤꯕ ꯏꯁꯤꯡꯁꯦ ꯍꯥꯟꯅ ꯑꯗꯨꯃꯥꯏꯅ ꯂꯤꯛꯁ ꯇꯧꯕ ꯅꯠꯇꯦ꯫ ꯑꯗꯨꯃꯥꯏꯅ ꯃꯁꯤꯁꯦ ꯀꯥꯏꯕ ꯇꯥꯔꯗꯤ ꯂꯧ ꯎꯕꯗꯤ ꯂꯥꯏꯔꯗꯅ ꯃꯤꯁꯤꯡꯁꯦ ꯂꯣꯏꯅ ꯑꯗꯨꯝ ꯗꯦꯟꯖꯔ ꯄꯣꯏꯟꯗ ꯂꯩꯔꯅꯤ꯫ ꯑꯗꯒꯤ ꯀꯩꯒꯨꯝꯕ ꯂꯧꯁꯤꯡꯁꯦ ꯂꯣꯏꯅ ꯃꯥꯡꯕ ꯇꯥꯔꯗꯤ ꯑꯩꯈꯣꯏꯗꯤ ꯃꯗꯨꯗꯤ ꯇꯨꯃꯤꯟꯅ ꯂꯩꯔꯣꯏ꯫ ꯑꯩꯈꯣꯏ ꯗꯥꯝ ꯍꯥꯏꯕꯁꯤ ꯀꯥꯏꯈ꯭ꯔꯒꯗꯤ ꯈꯧꯄꯨꯝ ꯑꯦꯔꯤꯌꯥꯁꯦ ꯇꯧꯗꯥꯏꯖꯥꯡ ꯍꯥꯏꯕ ꯈꯨꯟꯁꯤꯁꯨ ꯂꯩꯕ ꯌꯥꯔꯔꯣꯏ꯫ ꯍꯥꯏꯕꯗꯤ ꯃꯤ ꯂꯣꯏ ꯁꯣꯛꯑꯅꯤ, ꯁꯤꯔꯅꯤ, ꯑꯅꯥ ꯊꯣꯛꯑꯅꯤ꯫ ꯑꯗꯨꯒꯤ ꯃꯔꯝꯗ ꯑꯩꯈꯣꯏꯅ ꯃꯔꯨ ꯑꯣꯏꯕꯗꯤ ꯑꯩꯈꯣꯏꯁꯤ ꯃꯅꯤꯄꯨꯔꯗ ꯌꯥꯎꯗ꯭ꯔꯕ꯭ꯔꯥ ꯍꯥꯏꯕꯁꯤ ꯋꯥꯈꯜ ꯐꯥꯎꯈ꯭ꯔꯕꯅꯤ꯫ ꯍꯥꯏꯕꯗꯤ ꯑꯩꯈꯣꯏ ꯂꯧꯃꯤꯁꯤꯡꯁꯤꯗꯤ ꯏꯁꯤꯡ ꯐꯪꯗ꯭ꯔꯒꯗꯤ ꯀꯔꯝ ꯍꯥꯏꯅ ꯂꯧ ꯎꯒꯅꯤ? ꯑꯩꯗꯣ ꯁꯔꯀꯥꯔꯅ ꯍꯥꯟꯅ ꯁꯦꯝꯕꯗꯤ ꯂꯧ ꯎꯕ ꯐꯪꯅꯕ ꯑꯩꯈꯣꯏ ꯂꯧꯃꯤꯁꯤꯡꯕꯨ ꯈꯔ ꯅꯨꯡꯉꯥꯏꯍꯟꯕ ꯍꯥꯏꯅ ꯁꯦꯝꯕꯅꯤ꯫ ꯑꯗꯨꯕꯨ ꯑꯩꯈꯣꯏꯗꯤ ꯌꯥꯝ ꯅꯨꯡꯉꯥꯏꯅ ꯂꯩꯔꯕꯅꯤ, ꯈꯧꯄꯨꯝ ꯄ꯭ꯔꯖꯥꯁꯤꯡꯁꯦ ꯗꯥꯝ ꯂꯩꯔꯦ ꯍꯥꯏꯅ꯫ ꯑꯗꯨ ꯃꯇꯝꯗ ꯍꯧꯖꯤꯛ ꯔꯤꯄꯤꯌꯥꯔꯤꯡꯁꯦ ꯁꯨꯞꯇꯧ ꯇꯧꯕꯤꯗ꯭ꯔꯕꯅꯤꯅ ꯀꯨꯝꯁꯤꯗꯤ ꯏꯆꯥꯎ ꯊꯣꯛꯄꯗ ꯀꯥꯏꯔꯅꯤ ꯍꯥꯏꯕꯁꯤ ꯑꯩꯈꯣꯏ ꯑꯀꯤꯕ ꯂꯩꯔꯕꯅꯤ꯫ ꯅꯣꯡꯖꯨ ꯊꯥ ꯌꯧꯗ꯭ꯔꯤꯉꯩꯗ ꯀꯔꯤꯒꯨꯝꯕ ꯑꯜꯇꯔꯅꯦꯇꯤꯚ ꯑꯦꯔꯦꯟꯖꯃꯦꯟꯁꯤ ꯈꯔ ꯇꯧꯕꯤꯌꯨ꯫ ꯁꯔꯀꯥꯔꯅꯁꯨ ꯑꯩꯈꯣꯏꯅ ꯍꯥꯏꯕꯁꯦ ꯀꯨꯝꯁꯤꯁꯦ ꯂꯧꯕꯤꯔꯒꯗꯤ ꯐꯔꯦ, ꯂꯧꯕꯤꯔꯔꯣꯏ ꯍꯥꯏꯔꯒꯗꯤ ꯑꯩꯈꯣꯏ ꯈꯧꯄꯨꯝ ꯑꯦꯔꯤꯌꯥꯁꯤ ꯀꯔꯤꯒꯨꯝꯕ ꯈꯣꯡꯊꯥꯡ ꯑꯃꯗꯤ ꯆꯠꯊꯔꯅꯤ ꯍꯥꯏꯕꯁꯤ ꯁꯔꯀꯥꯔꯗꯁꯨ ꯑꯁꯤ ꯍꯥꯏꯖꯅꯤꯡꯕꯅꯤ꯫ ꯍꯥꯟꯅꯒꯤ ꯂꯩꯉꯥꯛ ꯑꯃꯗꯤ ꯍꯧꯖꯤꯛ ꯄꯥꯜꯂꯤꯕ ꯂꯩꯉꯥꯛꯅ ꯗꯥꯝ ꯑꯁꯤ ꯁꯦꯝꯖꯤꯟꯗꯨꯅ ꯂꯧꯃꯤꯁꯤꯡꯗ ꯁꯣꯏꯗꯅ ꯀꯥꯟꯅꯕ ꯄꯤꯔꯅꯤ ꯍꯥꯏꯅ ꯊꯥꯖꯕ ꯀꯌꯥꯔꯛꯁꯨ ꯄꯤꯈ꯭ꯔꯦ꯫ ꯑꯗꯨꯕꯨ ꯃꯐꯝ ꯑꯁꯤꯗꯗꯤ ꯀꯦꯟꯊꯔꯛꯄ, ꯆꯥꯏꯊꯔꯛꯄ ꯅꯠꯇꯅ ꯑꯇꯣꯞꯄ ꯑꯃꯠꯇ ꯂꯧꯃꯤꯁꯤꯡꯅ ꯎꯗꯕꯗ ꯂꯩꯔꯤꯕ ꯂꯩꯉꯥꯛ, ꯆꯠꯈ꯭ꯔꯤꯕ ꯂꯩꯉꯥꯛ ꯄꯨꯝꯅꯃꯛ ꯋꯥꯔꯧꯗꯨꯅ ꯂꯩꯔꯤ꯫ ꯀꯦꯅꯦꯜ ꯑꯁꯦ ꯔꯥꯏꯠ ꯋꯤꯡꯁꯦ ꯌꯥꯗꯕꯒꯤ, ꯀꯦꯅꯦꯜ ꯐꯒꯥꯏꯔꯕꯗꯒꯤ, ꯑꯗꯨꯒꯤ ꯄ꯭ꯔꯥꯏꯚꯦꯠꯀꯤ ꯂꯝꯗ, ꯃꯃꯤꯡꯅ ꯁꯀꯤꯝꯆꯨꯡ ꯍꯥꯏꯅ ꯀꯧꯋꯦ꯫ ꯑꯗꯨ ꯃꯤꯇꯔꯁꯦ 150 ꯃꯤꯇꯔꯁ ꯂꯩꯌꯦ꯫ ꯑꯗꯨꯗ ꯑꯩꯈꯣꯏ ꯈꯨꯟꯁꯤꯡꯅ ꯆꯪꯂꯒ ꯀꯦꯅꯦꯜ ꯁꯦꯝꯂꯒ ꯑꯩꯈꯣꯏ ꯂꯧꯁꯤꯡꯁꯦ ꯏꯁꯤꯡ ꯄꯤꯔꯒ ꯂꯩꯔꯕꯅꯦꯕ꯫ ꯂꯧ, ꯂꯝ ꯑꯋꯥꯏꯃꯟꯁꯦ ꯆꯍꯤ ꯑꯃꯗ 5000, 6000 ꯁꯨꯝ ꯄꯤꯔꯒ ꯉꯥꯡꯅꯔꯒ ꯋꯥꯏꯕꯅꯦꯕ꯫ ꯑꯗꯨ ꯀꯥꯟꯗ ꯃꯄꯨꯅꯁꯨ ꯍꯧꯖꯤꯛꯁꯦ ꯄꯤꯅꯤꯡꯗ꯭ꯔꯦ꯫ ꯍꯦꯛ ꯃꯣꯏꯅ ꯏꯅꯣꯒ꯭ꯔꯦꯁꯟ ꯇꯧꯕꯗꯒꯤ ꯐꯪꯁꯟ ꯇꯧꯕꯁꯦ, ꯑꯗꯣ ꯀꯦꯅꯦꯜ ꯑꯁꯤꯅ ꯔꯥꯏꯠ ꯁꯥꯏꯗꯇꯅꯤ, ꯑꯗꯣ ꯂꯦꯐ ꯁꯥꯏꯗ ꯋꯤꯡꯁꯤꯗꯤ ꯐꯪꯁꯟ ꯁꯨꯞꯇꯧ ꯇꯧꯗ꯭ꯔꯦ, ꯂꯣꯏꯅ ꯅꯤꯟꯈꯥꯏꯈ꯭ꯔꯦ꯫ ꯍꯧꯖꯤꯛ ꯑꯩꯈꯣꯏꯅ ꯀꯦꯅꯦꯜꯁꯤ ꯌꯨꯁ ꯇꯧꯕ ꯌꯥꯗ꯭ꯔꯦ꯫ ꯁꯤ ꯀꯦꯅꯦꯜꯒꯤ ꯀꯥꯟꯅꯕ ꯍꯥꯏꯕꯁꯤ ꯆꯍꯤ 3 ꯈꯛꯇ ꯌꯨꯁ ꯇꯧꯔꯝꯃꯤ꯫ ꯑꯗꯨ ꯃꯇꯨꯡꯗꯒꯤꯗꯤ ꯁꯤ ꯀꯦꯅꯦꯜꯁꯦ ꯖꯤꯔꯣ ꯄꯣꯏꯟꯗ ꯅꯤꯟꯈꯥꯏꯈ꯭ꯔꯦ꯫ ꯑꯩꯈꯣꯏꯅ ꯒꯣꯔꯃꯦꯟꯗ ꯀꯌꯥꯃꯨꯛ ꯍꯥꯏꯈ꯭ꯔꯦ, ꯑꯁꯨꯃꯥꯏꯅ ꯇꯧꯔꯦ, ꯁꯦꯝꯕꯤꯌꯣ ꯍꯥꯏꯕꯗꯣ ꯇꯥꯕꯤꯗ꯭ꯔꯦ꯫ ꯁꯤ ꯃꯣꯏ ꯁꯥꯕꯤꯗ꯭ꯔꯗꯤ ꯗꯥꯝꯁꯦ ꯑꯃꯨꯛ ꯐꯀꯥꯏꯕꯁꯨ ꯇꯥꯔꯦ꯫ ꯐꯀꯥꯏꯕ ꯇꯥꯔꯗꯤ ꯑꯩꯈꯣꯏ ꯈꯧꯄꯨꯝ ꯑꯦꯔꯤꯌꯥꯁꯦ ꯄꯨꯔꯥ ꯃꯥꯡꯕ ꯇꯥꯔꯦ꯫ ꯌꯥꯔꯕ ꯃꯈꯩꯗꯤ ꯊꯨꯅ ꯁꯦꯝꯕꯤꯌꯨ ꯍꯥꯏꯕꯁꯦ ꯑꯩꯒꯤ ꯑꯄꯤꯜꯅꯤ꯫ ꯃꯁꯤ ꯁꯦꯝꯕꯤꯗ꯭ꯔꯕ ꯇꯥꯔꯕꯗꯤ ꯑꯩꯈꯣꯏꯅ ꯃꯁꯤ ꯐꯒꯥꯏꯔꯒ ꯂꯧ ꯄꯔꯤ ꯀꯌꯥ ꯃꯥꯡꯈ꯭ꯔꯦ꯫ ꯃꯁꯤ ꯑꯩꯈꯣꯏ ꯂꯧ ꯎꯕ ꯌꯥꯅꯅꯕ ꯑꯩꯈꯣꯏ ꯍꯣꯠꯅꯒꯅꯤ꯫ ꯑꯗꯨ ꯒꯣꯔꯃꯦꯟꯅ ꯅꯨꯡꯁꯤꯗꯅ ꯇꯧꯕꯤꯒꯦ ꯍꯥꯏꯔꯕꯗꯤ ꯑꯊꯨꯕ ꯃꯇꯝꯗ ꯇꯧꯕꯤꯌꯨ ꯍꯥꯏꯕ ꯑꯩꯅ ꯍꯥꯏꯅꯤꯡꯕꯅꯤ꯫ ꯋꯥꯔꯧꯔꯤꯕꯁꯤꯡ ꯑꯁꯤ ꯀꯣꯛꯍꯟꯒꯦ ꯍꯥꯏꯔꯕꯗꯤ ꯂꯩꯔꯤꯕ ꯂꯩꯉꯥꯛ ꯑꯁꯤꯅ ꯊꯃꯣꯏ ꯁꯦꯡꯅ ꯍꯣꯠꯅꯕꯤꯗꯨꯅ ꯂꯧꯃꯤꯁꯤꯡꯗ ꯊꯥꯖꯕ ꯄꯤꯈꯤꯕ ꯃꯌꯥꯝ ꯑꯗꯨ ꯊꯕꯛꯇ ꯄꯤꯔꯒꯗꯤ ꯍꯦꯟꯅ ꯆꯦꯠꯁꯤꯟꯕ ꯑꯃꯗꯤ ꯂꯝꯗꯝ ꯑꯁꯣꯝꯕ ꯆꯥꯎꯈꯠꯄꯒ ꯂꯣꯏꯅꯅ ꯍꯦꯟꯅ ꯄꯣꯠꯊꯣꯛ ꯆꯥꯊꯣꯛ ꯂꯩꯕ ꯂꯝꯗꯝ ꯑꯃ ꯑꯣꯏꯍꯟꯗꯨꯅ ꯁ꯭ꯇꯦꯠꯀꯤ ꯑꯣꯏꯅꯁꯨ ꯀꯥꯟꯅꯕ ꯀꯌꯥ ꯄꯤꯕ ꯉꯝꯒꯅꯤ ꯍꯥꯏꯅ ꯂꯧꯃꯤꯁꯤꯡꯅ ꯃꯈꯥ ꯇꯥꯅ ꯐꯣꯡꯗꯣꯔꯛꯂꯤ꯫ ꯖꯤ ꯖꯌꯟꯇꯀꯨꯃꯥꯔ ꯁꯔꯃꯒ ꯂꯣꯏꯅꯅ ꯄꯥꯎꯗꯝꯖꯔꯤꯕ ꯅꯤꯡꯊꯧꯖꯝ ꯁꯅꯥꯖꯥꯎꯕ, ꯃꯤꯇꯩ, ꯈꯧꯄꯨꯝ ꯗꯥꯝ꯫ ꯀꯨꯝꯕꯤ ꯀꯦꯟꯗ꯭ꯔꯒꯤ ꯃꯐꯝ ꯀꯌꯥꯗ ꯁꯟ ꯀꯌꯥ ꯂꯥꯏꯑꯣꯡ ꯈꯪꯗꯅ ꯁꯤꯔꯦ, ꯀꯌꯥ ꯑꯃꯅ ꯅꯥꯗꯨꯅ ꯂꯥꯏꯀꯠꯅꯔꯤ ꯍꯥꯏꯔꯤ꯫ ꯀꯨꯝꯕꯤ ꯀꯦꯟꯗ꯭ꯔꯒꯤ ꯃꯅꯨꯡ ꯆꯟꯕ ꯍꯥꯎꯇꯛ, ꯋꯥꯉꯨ ꯁꯥꯕꯜ, ꯏꯊꯥꯏ ꯂꯥꯏꯈꯣꯡ, ꯋꯥꯉꯨ ꯑꯍꯜꯂꯨꯞ, ꯆꯤꯊꯦꯛ ꯂꯩꯀꯥꯏ, ꯃꯌꯥꯏ ꯂꯩꯀꯥꯏ ꯑꯃꯗꯤ ꯅꯥꯄꯠꯅꯆꯤꯡꯕꯗ ꯁꯟ ꯀꯌꯥ ꯁꯤꯕ ꯅꯥꯕ ꯌꯥꯎꯔꯛꯄ ꯑꯁꯤꯅ ꯈꯨꯟꯖꯥꯁꯤꯡꯅ ꯑꯋꯥꯕ ꯃꯥꯌꯣꯛꯅꯔꯦ꯫ ꯃꯅꯤꯄꯨꯔ ꯂꯩꯉꯥꯛꯀꯤ ꯃꯔꯤ ꯂꯩꯅꯕꯁꯤꯡꯅ ꯃꯤꯠꯌꯦꯡ ꯆꯪꯕꯤꯅꯕ ꯂꯝꯗꯝ ꯑꯗꯨꯒꯤ ꯈꯨꯟꯖꯥꯁꯤꯡꯅ ꯑꯄꯤꯜ ꯇꯧꯔꯛꯂꯤ꯫ ꯀꯨꯝꯕꯤ ꯀꯦꯟꯗ꯭ꯔꯒꯤ ꯑꯀꯣꯏꯕꯗ ꯍꯧꯖꯤꯛ ꯍꯧꯖꯤꯛꯁꯤ ꯂꯥꯏꯆꯠ ꯈꯪꯗꯕ ꯂꯥꯏꯑꯣꯡ ꯑꯃꯅ ꯁꯟ ꯁꯤꯔꯛꯄꯁꯤ ꯉꯁꯤꯒ ꯊꯥꯅ ꯁꯟ 18 ꯁꯤꯈ꯭ꯔꯦ꯫ ꯑꯗꯨꯒꯤ ꯃꯇꯨꯡꯗ ꯉꯁꯤꯃꯛꯁꯨ ꯑꯩꯈꯣꯏꯒꯤ ꯋꯥꯉꯨ ꯃꯌꯥꯏ ꯂꯩꯀꯥꯏꯗ ꯑꯩꯈꯣꯏꯒꯤ ꯂꯝꯍꯥꯡꯗ ꯁꯟ ꯑꯃ ꯁꯨꯃꯥꯏꯅ ꯇꯧꯗꯅ ꯇꯥꯔꯒ ꯃꯄꯨꯁꯤꯡꯅ ꯀꯟꯗꯅ ꯂꯩꯔꯝꯕꯗꯒꯤ, ꯊꯦꯡꯅꯖꯕꯗꯒꯤ ꯑꯩꯈꯣꯏꯁꯨ ꯉꯁꯤ ꯁꯨꯃꯥꯏꯅ ꯇꯧꯗꯅ ꯃꯁꯤꯒꯤ ꯃꯇꯥꯡꯗ ꯑꯩꯈꯣꯏꯒꯤ ꯚꯦꯇꯤꯅꯔꯤꯒꯤ ꯃꯔꯤ ꯂꯩꯅꯕ ꯗꯤꯄꯥꯔꯠꯃꯦꯟꯒꯤ ꯃꯤꯁꯤꯡꯅ ꯂꯥꯛꯄꯤꯔꯒ ꯃꯁꯤ ꯀꯔꯤ ꯀꯔꯤ ꯂꯥꯏꯑꯣꯡꯅꯣ ꯍꯥꯏꯕꯗꯨ ꯆꯦꯛ ꯇꯧꯕꯤꯔꯒ ꯑꯩꯈꯣꯏꯒꯤ ꯁꯟꯁꯤꯡꯁꯦ ꯈꯔ ꯀꯟꯕꯤꯅꯕ ꯃꯔꯤ ꯂꯩꯅꯕ ꯗꯤꯄꯥꯔꯠꯃꯦꯟꯒꯤ ꯃꯤꯁꯤꯡꯕꯨ ꯄꯨꯛꯅꯤꯡ ꯆꯤꯡꯁꯤꯟꯖꯔꯤ꯫ ꯑꯩ ꯁꯟꯁꯦ ꯀꯩꯅꯣꯒꯤ BQꯒꯤ ꯍꯤꯗꯥꯛ ꯀꯥꯞꯈ꯭ꯔꯦ꯫ ꯀꯥꯞꯄꯁꯨ ꯈꯪꯍꯧꯗꯅ ꯉꯔꯥꯡꯗꯒꯤ ꯍꯧꯔꯒ ꯉꯁꯤꯁꯦ BQꯒꯤ ꯃꯥꯒꯤ ꯁꯤꯟꯗꯣꯝ ꯂꯥꯛꯇꯨꯅ ꯄꯣꯝꯃꯦ꯫ ꯄꯣꯝꯕꯗꯒꯤ ꯍꯧꯖꯤꯛ ꯃꯔꯤ ꯂꯩꯅꯕ ꯈꯔ ꯀꯧꯔꯒ ꯍꯤꯗꯥꯛꯁꯦ ꯀꯥꯞꯄꯦ꯫ ꯀꯥꯞꯄ ꯃꯥꯁꯤ ꯂꯦꯟꯊꯣꯛꯈ꯭ꯔꯦ꯫ ꯂꯦꯟꯂꯁꯨ ꯍꯧꯖꯤꯛ ꯁꯟꯁꯦ ꯑꯗꯨꯝ ꯁꯤꯗꯤ ꯁꯤꯗ꯭ꯔꯤ, ꯂꯩꯔꯤ꯫ ꯃꯁꯤ ꯃꯔꯤ ꯂꯩꯅꯕ ꯗꯤꯄꯥꯔꯠꯃꯦꯟꯅ ꯂꯥꯛꯑꯒ ꯑꯃꯨꯛꯇ ꯌꯦꯡꯕꯤꯔꯒꯗꯤ ꯋꯥꯉꯨꯗ ꯁꯨꯝꯕ BQꯒꯤ ꯂꯥꯏꯅꯥ ꯑꯣꯏꯔꯤꯕ꯭ꯔꯥ ꯅꯠꯇ꯭ꯔꯒ ꯀꯔꯝꯕ ꯂꯥꯏꯅꯥꯅꯣ ꯍꯥꯏꯕꯗꯣ ꯑꯃꯨꯛꯇꯪ ꯌꯦꯡꯕꯤꯔꯒꯗꯤ ꯋꯥꯉꯨ ꯄ꯭ꯔꯖꯥ ꯆꯤꯊꯦꯛꯀꯤ ꯑꯃꯨꯛꯇ ꯌꯥꯝ ꯅꯨꯡꯉꯥꯏꯖꯅꯤ ꯍꯥꯏꯅ ꯑꯩꯅ ꯗꯤꯄꯥꯔꯠꯃꯦꯟ ꯃꯈꯩꯗ ꯍꯥꯏꯖꯔꯤ꯫ ꯌꯨꯝ ꯄꯥꯜꯂꯕ ꯅꯨꯄꯥ ꯅꯨꯄꯤꯅ ꯑꯇꯣꯞꯄ ꯅꯨꯄꯥ ꯅꯨꯄꯤꯗ ꯌꯨꯝ ꯄꯥꯟꯕꯕꯨ ꯌꯥꯅꯤꯡꯗꯕ ꯐꯣꯡꯗꯣꯛꯄꯒ ꯂꯣꯏꯅꯅ ꯂꯩꯉꯥꯛꯅ ꯆꯩꯔꯥꯛ ꯄꯤꯕꯒꯤ ꯂꯣ ꯑꯃ ꯁꯦꯝꯃꯨ ꯍꯥꯏꯕꯒꯤ ꯄꯥꯎꯖꯦꯜ ꯄꯨꯗꯨꯅ ꯆꯠꯂꯤꯕ ꯈꯣꯡꯆꯠꯄꯨ ꯄꯨꯛꯅꯤꯡ ꯊꯧꯒꯠꯇꯨꯅ ꯇꯣꯡꯄꯣꯛꯄꯨ ꯃꯌꯥꯡ ꯏꯝꯐꯥꯜ ꯃꯥꯏꯕꯝ ꯂꯩꯀꯥꯏꯗ ꯂꯝꯗꯝ ꯑꯗꯨꯒꯤ ꯃꯤꯌꯥꯝꯅ ꯍꯔꯥꯎ ꯇꯌꯥꯝꯅ ꯑꯣꯛꯈ꯭ꯔꯦ꯫ ꯃꯔꯤꯔꯛ ꯁꯨꯕ ꯅꯣꯡꯄꯣꯛ ꯂꯩꯉꯥꯛ ꯑꯄꯨꯟꯕ ꯅꯨꯄꯤ ꯂꯨꯞꯀꯤ ꯃꯄꯣꯛ ꯀꯨꯝꯑꯣꯟ ꯊꯧꯔꯝ ꯉꯁꯤ ꯋꯥꯡꯈꯩ ꯄꯨꯖꯥ ꯂꯝꯄꯥꯛ ꯀꯝꯃꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ ꯅꯣꯡꯄꯣꯛ ꯂꯩꯉꯥꯛ ꯑꯄꯨꯟꯕ ꯅꯨꯄꯤ ꯂꯨꯞꯀꯤ ꯄ꯭ꯔꯁꯤꯗꯦꯟꯠ ꯌꯨꯝꯂꯦꯝꯕꯝ ꯑꯣꯡꯕꯤ ꯃꯦꯝꯃ ꯂꯩꯃ, ꯑꯄꯨꯟꯕ ꯃꯅꯤꯄꯨꯔ ꯀꯟꯕ ꯏꯃꯥ ꯂꯨꯞꯀꯤ ꯄ꯭ꯔꯁꯤꯗꯦꯟꯠ ꯐꯥꯟꯖꯧꯕꯝ ꯑꯣꯡꯕꯤ ꯁꯈꯤ ꯂꯩꯃ, All Manipur Social Reformation and Development ꯁꯃꯥꯖꯀꯤ president ꯊꯣꯛꯆꯣꯝ ꯑꯣꯡꯕꯤ ꯔꯃꯅꯤ ꯑꯃꯗꯤ All Manipur Muslim Women Welfare Associationꯒꯤ president ꯑꯔꯤꯕꯝ ꯑꯣꯡꯕꯤ ꯁꯤꯇꯥꯔꯥ ꯕꯦꯒꯝꯅ ꯑꯊꯣꯏꯕ ꯃꯤꯊꯨꯡꯂꯦꯟꯁꯤꯡ ꯑꯣꯏꯈꯤ꯫ ꯊꯧꯔꯝ ꯑꯗꯨꯗ ꯃꯅꯤꯄꯨꯔꯒꯤ ꯇꯣꯉꯥꯟ ꯇꯣꯉꯥꯟꯕ ꯃꯐꯝꯗ ꯂꯩꯕ ꯅꯣꯡꯄꯣꯛ ꯂꯩꯉꯥꯛ ꯑꯄꯨꯟꯕ ꯅꯨꯄꯤ ꯂꯨꯞꯀꯤ ꯃꯁꯥ ꯂꯣꯏꯁꯪꯒꯤ ꯂꯨꯆꯤꯡꯕꯤꯁꯤꯡꯁꯨ ꯁꯔꯨꯛ ꯌꯥꯈꯤ꯫ ꯊꯧꯔꯝꯒ ꯃꯔꯤ ꯂꯩꯅꯅ ꯇꯣꯉꯥꯟ ꯇꯣꯉꯥꯟꯕ ꯅꯨꯄꯤ ꯂꯨꯞꯀꯤ ꯂꯨꯆꯤꯡꯕꯤꯁꯤꯡꯗ ꯑꯆꯝꯕ ꯈꯨꯗꯣꯜꯄꯣꯠ ꯄꯤꯗꯨꯅ ꯏꯀꯥꯏ ꯈꯨꯝꯅꯕ ꯎꯠꯈꯤ꯫ ꯌꯨꯝ ꯄꯥꯜꯂꯕ ꯅꯨꯄꯥ ꯅꯠꯇ꯭ꯔꯒ ꯅꯨꯄꯤꯁꯤꯡꯅ ꯑꯇꯣꯞꯄ ꯑꯃꯒ ꯌꯨꯝꯕꯥꯟ ꯃꯔꯤ ꯊꯝꯕ ꯑꯃꯁꯨꯡ ꯃꯁꯤꯒꯤ ꯑꯥꯏꯟꯒꯤ ꯃꯤꯠꯌꯦꯡ ꯍꯥꯏꯕꯁꯤꯗ ꯑꯣꯜ ꯃꯅꯤꯄꯨꯔ ꯕꯥꯔ ꯑꯦꯁꯣꯁꯤꯌꯦꯁꯟꯒꯤ ꯍꯥꯟꯅꯒꯤ ꯖꯦꯅꯔꯦꯜ ꯁꯦꯀ꯭ꯔꯦꯇꯔꯤ ꯑꯦꯗꯚꯣꯀꯦꯠ ꯕꯤ ꯁꯨꯄ꯭ꯔꯤꯌꯥꯅ ꯔꯤꯁꯣꯔꯁ ꯄꯔꯁꯟ ꯑꯣꯏꯅ ꯋꯥ ꯉꯥꯡꯈꯤ꯫ ꯅꯣꯡꯄꯣꯛ ꯂꯩꯉꯥꯛ ꯑꯄꯨꯟꯕ ꯅꯨꯄꯤ ꯂꯨꯞꯀꯤ ꯖꯦꯅꯔꯦꯜ ꯁꯦꯀ꯭ꯔꯦꯇꯔꯤ ꯅꯣꯡꯊꯣꯡꯕꯝ ꯑꯣꯡꯕꯤ ꯔꯥꯙꯥꯃꯅꯤꯅ ꯐꯣꯡꯗꯣꯔꯛꯄꯗ, ꯂꯨꯞ ꯑꯁꯤꯅ ꯉꯁꯤꯒꯤ ꯈꯨꯟꯅꯥꯏ ꯑꯁꯤꯗ Armed Forces Special Power Actꯅ ꯄꯤꯔꯤꯕ ꯆꯩꯊꯦꯡ, ꯃꯤꯑꯣꯠ ꯃꯤꯅꯩ, ꯃꯤꯍꯥꯠ ꯃꯤꯄꯨꯟ ꯑꯃꯗꯤ ꯅꯨꯄꯤ ꯑꯉꯥꯡꯗ ꯆꯠꯊꯔꯛꯂꯤꯕ ꯑꯣꯠ ꯅꯩꯕ, ꯅꯨꯄꯤꯁꯤꯡꯒꯤ ꯏꯖꯠ ꯇꯦꯝꯁꯤꯡꯅꯔꯛꯄ, ꯍꯥꯠꯇꯣꯛꯄꯤꯕ, ꯃꯌꯥꯏ ꯀꯥꯕ ꯆꯤꯟꯖꯥꯛꯅ ꯈꯨꯟꯅꯥꯏꯗ ꯂꯩꯔꯛꯂꯤꯕ ꯆꯩꯊꯦꯡ, ꯆꯤꯡ ꯇꯝꯒꯤ ꯃꯆꯤꯟ ꯃꯅꯥꯎ ꯑꯣꯏꯕꯒꯤ ꯅꯨꯡꯁꯤꯅꯕꯒꯤ ꯃꯔꯤ ꯍꯦꯟꯅ ꯆꯦꯠꯁꯤꯟꯍꯟꯅꯕ, ꯃꯅꯤꯄꯨꯔꯒꯤ ꯑꯄꯨꯟꯕꯒꯤ ꯁꯛꯇꯝ ꯉꯥꯛꯅꯕ ꯍꯣꯠꯅꯕꯗ ꯂꯨꯞ ꯑꯁꯤꯅ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯃꯤꯌꯥꯝꯒꯤ ꯑꯣꯏꯕ ꯃꯤꯐꯝ ꯀꯌꯥ ꯄꯥꯡꯊꯣꯛꯈꯤ꯫ ꯃꯈꯥ ꯇꯥꯅꯁꯨ ꯂꯨꯞ ꯑꯁꯤꯅ ꯃꯅꯤꯄꯨꯔꯒꯤ ꯇꯣꯉꯥꯟ ꯇꯣꯉꯥꯟꯕ ꯏꯁꯨ ꯀꯌꯥꯗ ꯃꯤꯌꯥꯝꯒ ꯄꯨꯟꯅ ꯈꯨꯠꯁꯝꯅꯗꯨꯅ ꯍꯟꯕ ꯂꯩꯇꯅ ꯊꯦꯡꯅꯒꯅꯤ ꯍꯥꯏꯅ ꯐꯣꯡꯗꯣꯛꯈꯤ꯫ ꯑꯩꯈꯣꯏꯅ ꯄꯥꯝꯖꯔꯤꯕ ꯄꯥꯟꯗꯝꯗꯤ ꯃꯤꯌꯥꯝꯒ ꯂꯣꯏꯅꯅ ꯑꯩꯈꯣꯏꯒꯤ ꯂꯩꯕꯥꯛꯀꯤ ꯊꯕꯛ ꯊꯧꯔꯝ ꯀꯌꯥ ꯂꯥꯛꯄꯗ ꯈꯨꯠꯁꯝꯅꯔꯒ ꯆꯠꯃꯤꯟꯅꯕ, ꯑꯩꯈꯣꯏꯒꯤ ꯂꯝꯗꯝꯁꯤꯗ ꯅꯤꯁꯥꯅ ꯃꯔꯝ ꯑꯣꯏꯔꯒ ꯑꯩꯈꯣꯏ ꯅꯨꯄꯤ ꯑꯉꯥꯡꯁꯤꯡꯗ ꯆꯠꯊꯔꯛꯂꯤꯕ ꯃꯤꯑꯣꯠ ꯃꯤꯅꯩ ꯀꯌꯥ ꯑꯁꯤ ꯊꯤꯡꯃꯤꯟꯅꯕ, ꯑꯗꯨꯒ ꯍꯧꯖꯤꯛ ꯍꯧꯖꯤꯛ ꯑꯣꯏꯔꯛꯂꯤꯕ ꯅꯨꯄꯥ ꯅꯨꯄꯤꯁꯤꯡꯒꯤ ꯂꯤꯆꯠ ꯁꯥꯖꯠ ꯑꯁꯦ ꯃꯁꯤꯒꯤ ꯍꯧꯔꯛꯐꯝ ꯑꯁꯦ ꯀꯗꯥꯏꯗꯒꯤ ꯍꯧꯔꯛꯏꯕꯅꯣ ꯍꯥꯏꯔꯒ ꯊꯤꯗꯣꯛꯃꯤꯟꯅꯔꯒ ꯑꯩꯈꯣꯏꯒꯤ ꯂꯝꯗꯝ ꯑꯁꯦ ꯏꯪꯅ ꯆꯤꯛꯅ ꯁꯥꯟꯇꯤ ꯂꯩꯅ ꯍꯤꯡꯃꯤꯟꯅꯕ ꯄꯥꯝꯃꯤ꯫ ꯑꯗꯨꯒ ꯂꯝꯗꯝꯁꯤꯗ ꯈꯨꯟꯗꯥꯃꯤꯟꯅꯔꯤꯕ ꯐꯨꯔꯨꯞ ꯈꯨꯗꯤꯡꯃꯛ, ꯆꯤꯡ ꯑꯃꯁꯨꯡ ꯇꯝꯗ ꯂꯩꯃꯤꯟꯅꯔꯤꯕ ꯑꯩꯈꯣꯏ ꯏꯆꯤꯜ ꯏꯅꯥꯎꯁꯦ ꯌꯥꯝꯅ ꯅꯨꯡꯁꯤꯅꯅ ꯂꯩꯃꯤꯟꯅꯕ ꯄꯥꯝꯃꯤ꯫ ꯅꯦꯁꯅꯦꯜ ꯍꯦꯜꯊ ꯃꯤꯁꯟ ꯃꯅꯤꯄꯨꯔꯅ ꯍꯦꯜꯊ ꯑꯦꯟ ꯋꯦꯜꯅꯦꯁ ꯁꯦꯟꯇꯔ ꯇꯦꯛꯆꯝ ꯑꯃꯗꯤ ꯈꯣꯡꯖꯣꯝ ꯄ꯭ꯔꯥꯏꯃꯥꯔꯤ ꯍꯦꯜꯊ ꯁꯦꯟꯇꯔꯒ ꯈꯨꯠꯁꯝꯅꯗꯨꯅ ꯅꯣꯡꯃꯒꯤ ꯑꯣꯏꯕ ꯐ꯭ꯔꯤ ꯗꯦꯟꯇꯦꯜ ꯀꯦꯝꯞ ꯑꯃ ꯇꯦꯛꯆꯝꯗ ꯄꯥꯡꯊꯣꯛꯈ꯭ꯔꯦ꯫ ꯀꯦꯝꯞ ꯑꯗꯨ ꯖꯦꯅꯤꯝꯁꯀꯤ ꯑꯦꯁꯤꯁꯇꯦꯟꯠ ꯄ꯭ꯔꯣꯐꯦꯁꯔ ꯗꯣꯛꯇꯔ ꯗꯦꯕꯣꯔꯥꯍꯥ ꯒꯣꯜꯃꯩꯅ ꯂꯨꯆꯤꯡꯕ ꯗꯣꯛꯇꯔ ꯇꯤꯝ ꯑꯗꯨꯅ ꯃꯤꯑꯣꯏ 300ꯔꯣꯝ ꯌꯥ ꯃꯦꯟꯕ ꯑꯃꯗꯤ ꯁꯦꯝꯕꯒ ꯂꯣꯏꯅꯅ ꯍꯤꯗꯥꯛ ꯂꯥꯡꯊꯛ ꯀꯌꯥꯁꯨ ꯂꯦꯝꯅ ꯐꯪꯍꯟꯈꯤ꯫ ꯀꯦꯝꯞ ꯑꯁꯤꯒꯤ ꯃꯇꯥꯡꯗ ꯅꯦꯁꯅꯦꯜ ꯍꯦꯜꯊ ꯃꯤꯁꯟꯒꯤ ꯖꯣꯏꯟꯠ ꯗꯤꯔꯦꯛꯇꯔ ꯍꯦꯜꯊ ꯗꯦꯟꯇꯦꯜꯁꯨ ꯑꯣꯏꯔꯤꯕ state nodal officer doctor L ꯅꯟꯗꯦꯜꯂꯥꯅ ꯐꯣꯡꯗꯣꯔꯛꯄꯗ, ꯀꯦꯝꯞ ꯑꯁꯤ ꯃꯥꯔꯆ ꯊꯥꯗꯒꯤ ꯍꯧꯅ ꯋꯥꯔꯜꯗ ꯑꯣꯔꯦꯜ ꯍꯦꯜꯊ ꯗꯦꯒ ꯃꯔꯤ ꯂꯩꯅꯅ ꯄꯥꯡꯊꯣꯛꯄꯅꯤ꯫ ꯃꯈꯥ ꯇꯥꯅꯁꯨ ꯍꯦꯜꯊ ꯑꯦꯟꯗ ꯋꯦꯜꯅꯦꯁ ꯁꯦꯟꯇꯔꯁꯤꯡꯗ ꯄꯥꯡꯊꯣꯛꯈꯤꯒꯅꯤ ꯍꯥꯏꯈꯤ꯫ ꯇꯦꯛꯆꯝ ꯒꯔꯜꯁ ꯄ꯭ꯔꯥꯏꯃꯥꯔꯤ ꯁ꯭ꯀꯨꯜꯒꯤ ꯍꯦꯗꯃꯥꯁꯇꯔ ꯑꯦꯝ ꯇꯣꯝꯕꯤꯃꯆꯥꯅ ꯑꯁꯤꯒꯨꯝꯕ ꯃꯍꯩꯔꯣꯏꯁꯤꯡꯗ ꯑꯃꯗꯤ ꯃꯤꯌꯥꯝꯗ ꯌꯥ ꯅꯨꯡꯉꯥꯏꯇꯕ ꯌꯦꯡꯊꯣꯛꯄ ꯉꯥꯛꯇ ꯅꯠꯇꯅ ꯑꯦꯋꯦꯔꯅꯦꯁ ꯄ꯭ꯔꯣꯒ꯭ꯔꯥꯝ ꯑꯃ ꯄꯤꯕꯒꯤꯗꯃꯛ ꯍꯦꯜꯊ ꯁꯔꯚꯤꯁꯦꯁꯀꯤ ꯃꯀꯣꯛ ꯊꯣꯡꯕꯁꯤꯡꯕꯨ ꯊꯥꯒꯠꯄ ꯐꯣꯡꯗꯣꯛꯈꯤ꯫ ꯑꯦꯋꯦꯔꯅꯦꯁ ꯄꯤꯕ ꯀ꯭ꯂꯥꯁ ꯄꯤꯔꯝꯕ ꯑꯃꯁꯨꯡ ꯃꯁꯤꯒꯨꯝꯕ ꯌꯥꯝꯅ ꯀꯥꯟꯅꯔꯕ ꯊꯕꯛ ꯊꯧꯔꯝ ꯀꯌꯥ ꯑꯁꯤ ꯄꯥꯏꯈꯠꯄꯤꯔꯛꯄꯒꯤꯗꯃꯛ ꯃꯔꯤ ꯂꯩꯅꯕ ꯂꯣꯏꯅ ꯂꯣꯏꯅꯅ ꯑꯩꯈꯣꯏꯅ ꯃꯔꯨꯑꯣꯏꯅ ꯍꯥꯏꯖꯔꯨꯕꯗ ꯌꯥꯕꯤꯔꯛꯈꯤꯕ ꯑꯃꯁꯨꯡ ꯄꯥꯡꯊꯣꯛꯅꯅꯕ ꯊꯧꯔꯥꯡ ꯑꯁꯤ ꯄꯥꯏꯈꯠꯄꯤꯔꯛꯈꯤꯕ ꯍꯦꯜꯊ ꯃꯤꯅꯤꯁꯇꯔ ꯏꯀꯥꯏ ꯈꯨꯝꯅꯖꯔꯤꯕ ꯑꯦꯜ ꯖꯌꯦꯟꯇꯀꯨꯃꯥꯔ ꯌꯥꯝꯅ ꯊꯥꯒꯠꯆꯔꯤ꯫ ꯄꯨꯝꯅꯃꯛꯁꯤꯒꯤ ꯃꯊꯛꯇ ꯑꯩꯈꯣꯏ ꯍꯥꯏꯔꯤꯕ ꯄꯥꯡꯊꯣꯛꯏꯕ ꯄ꯭ꯔꯣꯒ꯭ꯔꯥꯝ ꯑꯁꯤꯕꯨ ꯃꯣꯅꯤꯇꯔ ꯇꯧꯕꯒ ꯂꯣꯏꯅꯅ ꯄꯥꯡꯊꯣꯛꯅꯅꯕ ꯑꯀꯟꯕ ꯊꯧꯔꯥꯡ ꯂꯧꯕꯤꯔꯤꯕ ꯄ꯭ꯔꯤꯟꯁꯤꯄꯥꯜ ꯁꯦꯀ꯭ꯔꯦꯇꯔꯤ ꯏꯀꯥꯏ ꯈꯨꯝꯅꯖꯔꯤꯕ ꯔꯦꯁꯄꯦꯛꯇꯦꯗ ꯁꯥꯔ ꯕꯨꯔꯃꯥꯡ, ꯃꯍꯥꯛꯄꯨꯁꯨ ꯑꯩꯈꯣꯏꯒꯤ ꯃꯥꯏꯀꯩꯗꯒꯤ ꯍꯟꯅ ꯍꯟꯅ ꯊꯥꯒꯠꯆꯕꯗꯨ ꯐꯣꯡꯗꯣꯛꯆꯔꯤ꯫ ꯃꯣꯔꯦ ꯇꯥꯎꯟ ꯃꯅꯨꯡꯗ ꯊꯧꯔꯝꯕ ꯒꯥꯔꯤꯁꯤꯡ IND number plate ꯁꯤꯖꯤꯟꯅꯍꯟꯅꯕꯒꯤ ꯃꯇꯥꯡꯗ ꯃꯣꯔꯦꯒꯤ ꯂꯨꯆꯤꯡꯕꯁꯤꯡꯒ ꯉꯁꯤ ꯃꯣꯔꯦ ꯄꯨꯂꯤꯁꯀꯤ IBꯗ ꯇꯦꯡꯅꯧꯄꯜ ꯗꯤꯁꯇ꯭ꯔꯤꯛ ꯄꯨꯂꯤꯁ ꯑꯃꯗꯤ ꯇꯦꯡꯅꯧꯄꯜ district transport officer in-charge ꯑꯅꯤꯅ ꯄꯨꯟꯅ ꯁꯤꯟꯗꯨꯅ ꯄꯥꯡꯊꯣꯛꯈ꯭ꯔꯦ꯫ ꯃꯤꯐꯝ ꯑꯗꯨꯗ ꯇꯦꯡꯅꯧꯄꯜ ꯗꯤꯁꯇ꯭ꯔꯤꯛ ꯇ꯭ꯔꯥꯟꯁꯄꯣꯔꯠ ꯑꯣꯐꯤꯁꯔ ꯏꯟꯆꯥꯔꯖ ꯊꯥꯄꯥ ꯃꯔꯤꯡ, ꯃꯣꯔꯦꯒꯤ ꯑꯦꯗꯤꯁꯅꯦꯜ SP Robinson, SDPO ꯕꯤꯅꯣꯏ ꯆꯣꯡꯊꯥꯝ, ꯃꯣꯔꯦ OC ꯂꯦꯠꯈꯣꯍꯥꯎ ꯍꯋꯥꯏꯐꯩ ꯌꯥꯎꯅ ꯑꯣꯐꯤꯁꯤꯌꯦꯜ ꯀꯌꯥꯁꯨ ꯁꯔꯨꯛ ꯌꯥꯈꯤ꯫ ꯂꯥꯛꯂꯤꯕ ꯇꯥꯡ 16ꯇꯒꯤ 18 ꯐꯥꯎꯕ IND number ꯊꯥꯍꯟꯅꯕꯒꯤ ꯃꯇꯥꯡꯗ ꯃꯣꯔꯦ ꯇꯥꯎꯟ ꯃꯅꯨꯡꯗ ꯑꯦꯋꯦꯔꯅꯦꯁ ꯄ꯭ꯔꯣꯒ꯭ꯔꯥꯝ ꯑꯃꯁꯨ ꯄꯥꯡꯊꯣꯛꯀꯅꯤ ꯍꯥꯏꯔꯤ꯫ ꯃꯦꯒꯤ ꯇꯥꯡ 5ꯗ ꯏꯝꯐꯥꯜ ꯏꯁ ꯗꯤꯁꯇ꯭ꯔꯤꯛ ꯄꯨꯂꯤꯁ ꯀꯃꯥꯟꯗꯣ ꯑꯃꯗꯤ 6ꯁꯨꯕ ꯑꯁꯥꯝ ꯔꯥꯏꯐꯜꯁꯀꯤ ꯑꯄꯨꯟꯕ ꯀꯥꯡꯕꯨ ꯑꯃꯅ ꯐꯥꯔꯦ ꯍꯥꯏꯔꯤꯕ ꯆꯣꯡꯊꯥꯝ ꯑꯣꯡꯕꯤ ꯈꯨꯟꯗꯣꯡꯕꯝ ꯅꯤꯉꯣꯜ ꯔꯦꯕꯤꯀꯥ ꯑꯦꯂꯤꯌꯥꯁ ꯏꯅꯥꯎꯕꯤ, ꯆꯍꯤ 50, ꯃꯄꯨꯔꯣꯏꯕ ꯂꯩꯈꯤꯗ꯭ꯔꯕ ꯆꯣꯡꯊꯥꯝ ꯃꯦꯘꯖꯤꯠ, ꯅꯣꯡꯄꯣꯛ ꯁꯟꯖꯦꯟꯕꯝ ꯀꯥꯕꯣꯡ ꯐꯨꯠꯇꯒꯤ ꯍꯥꯏꯔꯤꯕ ꯃꯤꯑꯣꯏ ꯑꯁꯤ RPF ꯑꯃꯗꯤ ꯃꯁꯤꯒꯤ ꯂꯥꯟꯃꯤ ꯁꯪꯂꯨꯞ PLAꯒ ꯀꯔꯤꯒꯨꯝꯕ ꯍꯤꯔꯝ ꯑꯃꯠꯇꯗ ꯃꯔꯤ ꯂꯩꯅꯗꯦ ꯍꯥꯏꯅ RPFꯀꯤ ꯑꯦꯁꯤꯁꯇꯦꯟꯠ ꯁꯦꯀ꯭ꯔꯦꯇꯔꯤ ꯄꯕ꯭ꯂꯤꯁꯤꯇꯤ ꯕꯪꯀꯤꯝꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ ꯒ꯭ꯔꯤꯅꯔꯤ ꯏ-ꯃꯣꯇꯣꯔꯒꯤ ꯅꯨꯡꯉꯥꯏꯔꯕ ꯄꯥꯎꯖꯦꯜ, ꯃꯤꯌꯥꯝꯗ ꯄꯤꯖꯔꯤꯕ ꯈꯨꯗꯣꯡꯆꯥꯕ ꯑꯁꯤ ꯂꯧꯕꯤꯌꯨ꯫ ꯒ꯭ꯔꯤꯅꯔꯤ ꯏ-ꯃꯣꯇꯣꯔꯗ ꯐꯪꯂꯤꯕ ꯒꯥꯔꯤ ꯃꯆꯥꯁꯤꯡ ꯑꯁꯤꯒꯤ ꯃꯅꯨꯡꯗ ꯑꯗꯣꯝꯅ ꯂꯨꯄꯥ 10,000 ꯈꯛꯇꯃꯛ ꯗꯤꯄꯣꯖꯤꯠ ꯇꯧꯕꯤꯔꯒ ꯑꯄꯥꯝꯕ ꯃꯈꯜꯒꯤ ꯒꯥꯔꯤ ꯃꯆꯥ ꯑꯃ ꯍꯦꯛꯇ ꯂꯧꯅꯕꯒꯤ ꯂꯣꯟꯒꯤ ꯈꯨꯗꯣꯡꯆꯥꯕ ꯄꯤꯖꯔꯤ꯫ ꯑꯁꯤꯗꯁꯨ ꯅꯠꯇꯅ ꯃꯐꯝ ꯑꯁꯤꯗ ꯐꯪꯂꯤꯕ ꯏ-ꯑꯣꯇꯣ ꯔꯤꯛꯁꯣꯒꯤ ꯑꯣꯏꯅꯁꯨ ꯂꯣꯟꯒꯤ ꯈꯨꯗꯣꯡꯆꯥꯕ ꯄꯤꯖꯔꯤ꯫ ꯑꯗꯣꯝꯅ ꯗꯤꯄꯣꯖꯤꯠ ꯇꯧꯕꯤꯔꯕ ꯃꯇꯨꯡꯗ ꯑꯇꯦꯟꯕ ꯅꯨꯃꯤꯠ ꯈꯔꯅꯤꯒꯤ ꯃꯅꯨꯡꯗ ꯑꯄꯥꯝꯕ ꯒꯥꯔꯤ ꯂꯧꯕꯤꯕ ꯌꯥꯔꯒꯅꯤ꯫ ꯉꯁꯤꯃꯛ ꯂꯦꯡꯁꯤꯟꯕꯤꯔꯛꯎ꯫ ꯑꯩꯈꯣꯏꯒꯤ ꯑꯦꯗ꯭ꯔꯦꯁ, ꯒ꯭ꯔꯤꯅꯔꯤ ꯏ-ꯃꯣꯇꯣꯔ, ꯀꯩꯁꯥꯝꯄꯥꯠ ꯖꯪꯁꯟ, ꯆꯨꯔꯆꯥꯟꯄꯨꯔ ꯄꯥꯔꯀꯤꯡ꯫ ꯄꯥꯟꯊꯣꯏꯕꯤ ꯀꯟꯁꯇ꯭ꯔꯛꯁꯟꯁ ꯄ꯭ꯔꯥꯏꯚꯦꯠ ꯂꯤꯃꯤꯇꯦꯗ, ꯄꯥꯟꯊꯣꯏꯕꯤ ꯒ꯭ꯔꯤꯟ ꯍꯣꯝ ꯍꯥꯏꯅ ꯃꯤꯡꯊꯣꯟꯖꯕ ꯔꯦꯁꯤꯗꯦꯟꯁꯤꯌꯦꯜ ꯒ꯭ꯔꯨꯞ ꯍꯥꯎꯁꯤꯡ ꯄ꯭ꯔꯣꯖꯦꯛ ꯑꯃ ꯏꯝꯐꯥꯜ ꯑꯦꯌꯔꯄꯣꯔꯠꯀ ꯅꯛꯅꯅ ꯂꯩꯔꯤꯕ ꯕꯝꯗꯤꯌꯥꯔ ꯍꯥꯏꯔꯤꯕ ꯃꯐꯝ ꯑꯁꯤꯗ ꯄꯥꯏꯈꯠꯆꯔꯤ꯫ Club house, gym, swimming pool, children park ꯑꯃꯗꯤ ꯑꯣꯗꯤꯇꯣꯔꯤꯌꯝꯅꯆꯤꯡꯕꯒꯤ ꯐꯦꯁꯤꯂꯤꯇꯤꯁꯤꯡ ꯌꯥꯎꯖꯒꯅꯤ꯫ ꯍꯥꯏꯔꯤꯕ ꯐ꯭ꯂꯦꯠꯁꯤꯡ ꯑꯁꯤꯕꯨ ꯂꯩꯕꯤꯅꯤꯡꯕꯁꯤꯡꯅ ꯉꯁꯤ ꯉꯁꯤꯃꯛ ꯂꯦꯡꯁꯤꯟꯕꯤꯔꯛꯇꯨꯅ ꯍꯦꯟꯅ ꯑꯀꯨꯞꯄ ꯃꯔꯣꯜ ꯈꯪꯕꯤꯕ ꯌꯥꯒꯅꯤ꯫ Panthoibi Constructions Private Limited, a subsidiary of Panthoibi Housing Finance Company Limited, Uripok, Tourangbam Leikai, Imphal. Prepare for success and live to inspire with Kaziranga University's top-notch career-driven courses designed and delivered in collaboration with industry experts, enabling our students to get placed in renowned corporates and helping build their futures. Kaziranga University, the career university of the Northeast. Panthoibi Villas, everything you need to call it a home. A gated society with 24/7 security, elegantly designed villas. Book now. Panthoibi Constructions Private Limited, a subsidiary of Panthoibi Housing Finance Company Limited, Tourangbam Leikai, Uripok, Imphal. Panacea Coaching Center, the best and the only trusted coaching center in Imphal. ꯄꯦꯅꯥꯁꯤꯌꯥ coaching ꯁꯦꯟꯇꯔꯒꯤ ꯑꯣꯖꯥꯁꯤꯡꯅ ꯑꯩꯅ ꯑꯦꯛꯖꯥꯝꯒꯤ ꯁꯦꯝ ꯁꯥꯕ ꯃꯇꯝꯗ ꯌꯥꯝꯅ ꯃꯇꯦꯡ ꯄꯥꯡꯕꯤꯈꯤ꯫ ꯑꯗꯨꯒ PCCꯗꯒꯤ ꯑꯩꯅ ꯐꯪꯉꯛꯈꯤꯕ study material, regular mock test, ꯁꯖꯦꯁꯟꯅꯆꯤꯡꯕꯁꯤꯡ ꯌꯥꯝꯅ ꯆꯥꯟꯅꯈꯤ꯫ HSLCE ꯊꯥꯒꯗꯕꯁꯤꯡꯅ ꯇꯣꯄꯔ ꯑꯣꯏꯅꯕꯒꯤꯗꯃꯛ ꯃꯇꯝꯒ ꯆꯨꯅꯔꯕ ꯀꯣꯆꯤꯡ ꯁꯦꯟꯇꯔ ꯑꯁꯤꯕꯨ ꯃꯤꯌꯥꯝꯅ ꯊꯥꯖꯕ ꯊꯝꯕꯤꯌꯨ꯫ ꯅꯪ ꯀ꯭ꯂꯥꯁ 12 ꯄꯥꯁ ꯇꯧꯔꯕ ꯅꯠꯇ꯭ꯔꯥ? ꯊꯕꯛ ꯊꯤꯕꯗꯤ ꯀꯌꯥꯝ ꯀꯨꯏꯔꯦ? ꯈꯪꯉꯝꯈꯤꯔꯣꯏꯕ ꯅꯪ꯫ ANTꯒꯤ 9 ꯃꯟꯁ ꯃꯦꯗꯤꯀꯦꯜ ꯁ꯭ꯀ꯭ꯔꯥꯏꯕꯤꯡꯒꯤ ꯁꯔꯇꯤꯐꯤꯀꯦꯠ ꯄ꯭ꯔꯣꯒ꯭ꯔꯥꯝ ꯑꯃ ꯌꯥꯎꯔꯒ ꯊꯥ ꯊꯥꯗ 38,000ꯗꯒꯤ ꯍꯧꯔꯒ ꯁꯦꯜ ꯀꯌꯥ ꯑꯃ ꯂꯥꯏꯅ ꯇꯥꯟꯕ ꯌꯥꯔꯕꯅꯤ꯫ ꯑꯀꯨꯞꯄ ꯃꯔꯣꯜꯒꯤꯗꯃꯛ ꯄꯤꯖꯔꯤꯕ ꯐꯣꯟ ꯅꯝꯕꯔ ꯑꯃꯗꯤ ꯋꯦꯕꯁꯥꯏꯠ ꯑꯁꯤꯗꯒꯤ ꯈꯪꯕꯤꯕ ꯌꯥꯔꯒꯅꯤ꯫ Welcome to Food Wi-Fi, the fastest food delivery app in Imphal. There's no minimum order that brings the tastiest food in your neighborhood right to your doorstep. So you can order for one or for many. A well-trained delivery team will satisfy your hunger in no time. Download the Food Wi-Fi app now. The all-new Vitara Brezza. ꯂꯣꯟ ꯄꯤꯖꯔꯤ꯫ ꯈꯥꯒꯦꯝꯄꯜꯂꯤ ꯍꯨꯏꯗ꯭ꯔꯣꯝ ꯂꯩꯀꯥꯏ, ꯏꯝꯐꯥꯜ ꯋꯦꯁꯇ ꯂꯩꯕ LG Construction and Material Company Private Limitedꯅ ꯂꯨꯄꯥ ꯂꯥꯈ 50 ꯐꯥꯎꯕꯒꯤ ꯍꯥꯎꯁꯤꯡ ꯂꯣꯟ ꯄꯤꯖꯔꯤ꯫ ꯂꯣꯏꯅꯅ painting, electrification, modular kitchen, wallpaper, glazing, tiles, marble, granite, flooring, home renovationꯅꯆꯤꯡꯕꯒꯤ ꯈꯨꯗꯣꯡꯆꯥꯕꯁꯨ ꯂꯩ꯫ ꯇꯥꯏꯜꯁ ꯑꯃꯁꯨꯡ ꯀꯟꯁꯇ꯭ꯔꯛꯁꯟ ꯃꯦꯇꯔꯤꯌꯦꯜ ꯈꯛꯇꯪ ꯂꯩꯅꯤꯡꯕ ꯃꯤꯑꯣꯏꯁꯤꯡꯒꯤ ꯍꯣꯝ ꯗꯦꯂꯤꯚꯔꯤ ꯁꯔꯚꯤꯁꯁꯨ ꯂꯩꯒꯅꯤ꯫ ꯅꯣꯔꯊ ꯏꯁꯇ ꯑꯍꯥꯟꯕ ꯑꯣꯏꯅ National Housing Bank wholly owned by RBIꯒꯤ licence ꯐꯪꯈ꯭ꯔꯕ ꯃꯤꯅꯤꯁꯇ꯭ꯔꯤ ꯑꯣꯐ ꯐꯥꯏꯅꯥꯟꯁ ꯗꯤꯄꯥꯔꯠꯃꯦꯟꯠꯀꯤ ꯐꯥꯏꯅꯥꯟꯁꯤꯌꯦꯜ ꯁꯔꯚꯤꯁꯦꯁ, ꯒꯚꯔꯟꯃꯦꯟꯠ ꯑꯣꯐ ꯏꯟꯗꯤꯌꯥꯅ ꯁꯔꯐꯥꯁꯤ ꯑꯦꯛꯠ 2002ꯒꯤ ꯃꯈꯥꯗ ꯐꯥꯏꯅꯥꯟꯁꯤꯌꯦꯜ ꯏꯟꯁꯇꯤꯇ꯭ꯌꯨꯠ ꯑꯃ ꯑꯣꯏꯅ ꯁꯛ ꯈꯪꯈ꯭ꯔꯕ ꯄ꯭ꯔꯙꯥꯟ ꯃꯟꯇ꯭ꯔꯤ ꯑꯋꯥꯁ ꯌꯣꯖꯅꯥ ꯍꯥꯎꯁꯤꯡ ꯐꯣꯔ ꯑꯣꯜ ꯃꯤꯁꯟꯒꯤ ꯃꯈꯥꯗ ꯁꯕꯁꯤꯗꯥꯏꯖ ꯂꯣꯟ ꯄꯤꯕꯗ ꯃꯥꯡꯖꯤꯜ ꯊꯥꯔꯤꯕ ꯄꯥꯟꯊꯣꯏꯕꯤ ꯍꯥꯎꯁꯤꯡ ꯐꯥꯏꯅꯥꯟꯁ ꯀꯝꯄꯅꯤ ꯂꯤꯃꯤꯇꯦꯗ ꯑꯃꯗꯤ ꯃꯁꯤꯒꯤ ꯁꯕꯁꯤꯗꯔꯤ ꯀꯝꯄꯅꯤꯁꯤꯡꯒꯤ ꯁꯤꯜꯆꯔ ꯌꯥꯎꯅ ꯄꯨꯟꯅ ꯕ꯭ꯔꯥꯟꯆ 13 ꯍꯥꯡꯗꯣꯛꯆꯔꯦ꯫ ꯃꯤꯌꯥꯝꯅ ꯐꯥꯏꯅꯥꯟꯁꯤꯌꯦꯜ ꯐꯦꯁꯤꯂꯤꯇꯤꯁꯤꯡ ꯂꯧꯕꯤꯅꯕ ꯅꯤꯡꯁꯤꯡꯖꯔꯤ꯫ Panthoibi Housing Finance Company Limited and its subsidiary group of companies. ꯏꯟꯗꯤꯌꯥꯒꯤ ꯑꯍꯥꯟꯕ ꯅꯦꯁꯅꯦꯜ ꯑꯦꯋꯥꯔꯗꯤ ꯒꯚꯔꯟꯃꯦꯟꯠ ꯑꯣꯐ ꯏꯟꯗꯤꯌꯥꯅ ꯄꯤꯕ ꯁꯤꯜꯚꯔ ꯗ꯭ꯌꯨ꯫ ꯃꯈꯜ ꯁꯨꯅ ꯂꯩꯖꯔꯦ, half litre, 750 ml, 1 litre, 2 litre, 5 litre and 20 litre jar꯫ Agent, distributor ꯑꯃꯗꯤ ꯑꯀꯨꯞꯄ ꯃꯔꯣꯜ ꯂꯣꯛꯇꯥꯛ ꯏꯟꯗꯁꯇ꯭ꯔꯤ, ꯏꯟꯗꯁꯇ꯭ꯔꯤꯌꯦꯜ ꯏꯁꯇꯦꯠ, ꯇꯥꯀꯤꯌꯦꯜꯗ ꯀꯟꯇꯦꯛ ꯇꯧꯕꯤꯌꯨ꯫ ꯕ꯭ꯔꯦꯛꯀꯤ ꯃꯇꯨꯡꯗ ꯇꯔꯥꯝꯅ ꯑꯃꯨꯛ ꯑꯣꯛꯆꯔꯤ꯫ ꯃꯈꯥ ꯇꯥꯕ ꯄꯥꯎꯗ, BG ꯔꯣꯗꯀꯤ ꯃꯈꯥ ꯊꯪꯕ ꯁꯔꯨꯛꯇ ꯂꯩꯕ ꯗꯨꯀꯥꯟꯁꯤꯡꯒꯤ ꯃꯊꯛ ꯊꯪꯕ ꯕꯤꯜꯗꯤꯡꯒꯤ ꯁꯔꯨꯛ ꯈꯔ ꯀꯤꯟꯊꯔꯛꯄꯗ ꯂꯩꯈꯤꯗ꯭ꯔꯕ ꯃꯤꯑꯣꯏ ꯑꯗꯨ ꯆꯨꯔꯥꯆꯥꯟꯄꯨꯔ ꯗꯤꯁꯇ꯭ꯔꯤꯛꯀꯤ ꯃꯅꯨꯡ ꯆꯟꯕ ꯈꯣꯏꯔꯦꯟꯄꯥꯠ ꯈꯨꯃꯟꯗꯒꯤ ꯁꯦꯔꯇꯣ ꯁꯨꯝꯅꯩ ꯈꯨꯞꯀꯣꯝ ꯀꯧꯕ ꯃꯤꯑꯣꯏ ꯑꯃ ꯑꯣꯏꯔꯝꯂꯦ꯫ ꯃꯍꯨꯠ ꯃꯤꯅꯤꯁꯇꯔ Th Shyamkumar, ꯏꯆꯝꯒꯤ ꯍꯥꯟꯅꯒꯤ ꯄ꯭ꯔꯁꯤꯗꯦꯟꯠ N Rajendro ꯑꯃꯗꯤ BJPꯒꯤ ꯁꯦꯀ꯭ꯔꯦꯇꯔꯤ N ꯅꯤꯝꯕꯁ ꯌꯥꯎꯅ ꯏꯃꯨꯡ ꯃꯅꯨꯡꯒꯤ ꯑꯋꯥꯕꯗ ꯁꯔꯨꯛ ꯌꯥꯈ꯭ꯔꯦ꯫ ꯂꯩꯉꯥꯛꯀꯤ ꯃꯥꯏꯀꯩꯗꯒꯤ ꯑꯊꯨꯕ ꯃꯇꯝꯗ ꯂꯩꯈꯤꯗ꯭ꯔꯕꯒꯤ ꯏꯃꯨꯡ ꯃꯅꯨꯡꯗ ꯄꯥꯡꯕ ꯌꯥꯕ ꯃꯇꯦꯡ ꯄꯥꯡꯒꯅꯤ ꯍꯥꯏꯅ ꯊꯥꯖꯕ ꯄꯤꯈꯤ꯫ ꯂꯩꯈꯤꯗ꯭ꯔꯕꯒꯤ ꯂꯣꯏꯅꯕꯤ ꯌꯥꯡꯅꯨ ꯀꯣꯝꯅ ꯃꯆꯥ ꯑꯅꯤꯒ ꯂꯣꯏꯅꯅ ꯃꯈꯣꯏ ꯑꯍꯨꯝ ꯂꯩꯍꯧꯔꯤꯕ ꯑꯁꯤꯒꯤ ꯌꯦꯡꯂꯒ ꯃꯅꯤꯄꯨꯔ ꯂꯩꯉꯥꯛ ꯑꯃꯗꯤ ꯕꯤꯜꯗꯤꯡ ꯑꯗꯨꯒꯤ ꯃꯄꯨꯅ ꯃꯇꯦꯡ ꯄꯥꯡꯕꯤꯌꯨ ꯍꯥꯏꯈꯤ꯫ ꯃꯥꯅ ꯁꯨꯔꯒ ꯃꯇꯦꯡ ꯇꯧꯅꯉꯥꯏ ꯑꯩꯈꯣꯏ ꯀꯅꯥꯁꯨ ꯂꯩꯇꯦ꯫ ꯃꯥꯅ ꯁꯨꯔꯒ ꯆꯥꯕꯅꯤ ꯅꯣꯡꯃ ꯅꯣꯡꯃꯒꯤ꯫ ꯑꯗꯨꯅ ꯑꯉꯥꯡ ꯑꯍꯨꯝ ꯂꯩꯔꯒ ꯖꯅꯋꯥꯔꯤ ꯇꯥꯡ 10ꯗꯨꯗ ꯑꯍꯟꯗꯨ ꯁꯤꯕ BP ꯁ꯭ꯇ꯭ꯔꯣꯛꯇ꯫ ꯑꯗꯨ ꯃꯥꯒꯤ ꯋꯥꯈꯜꯗ ꯑꯩꯈꯣꯏ ꯑꯅꯤꯁꯦ ꯆꯣꯞꯊꯔꯒ ꯂꯩꯔꯤꯉꯩꯗ ꯑꯃꯨꯛꯀ ꯃꯥꯅ ꯄꯨꯔꯛꯄꯁꯤꯗꯤ ꯑꯩꯗꯤ ꯈꯥꯡꯕ ꯉꯝꯗꯦ꯫ ꯑꯉꯥꯡ ꯑꯅꯤ ꯂꯩꯔꯤ, ꯊꯕꯛ ꯁꯨꯗ꯭ꯔꯤ, ꯂꯥꯏꯔꯤꯛ ꯇꯝꯂꯤ꯫ ꯀꯔꯝ ꯍꯥꯏꯅ ꯄꯨꯟꯁꯤ ꯂꯦꯟꯒꯗ꯭ꯔꯥ ꯑꯩꯁꯨ ꯈꯪꯍꯧꯗ꯭ꯔꯦ꯫ ꯆꯨꯔꯥꯆꯥꯟꯄꯨꯔ ꯗꯤꯁꯇ꯭ꯔꯤꯛꯀꯤ ꯃꯅꯨꯡ ꯆꯟꯕ ꯁꯥꯏꯗꯥꯟ, ꯃꯥꯇꯥ, ꯂꯤꯡꯁꯤꯐꯥꯏ, ꯒꯦꯜꯖꯥꯡ, ꯁꯥꯏꯀꯣꯠꯅꯆꯤꯡꯕ ꯃꯐꯝꯁꯤꯡꯗ ꯊꯥꯔꯤꯕ ꯆꯨꯖꯥꯛ ꯄꯥꯝꯕꯤꯁꯤꯡꯗ ꯐꯣꯜ ꯑꯥꯔꯃꯤ ꯋꯥꯔꯝ ꯍꯥꯏꯕ ꯇꯤꯜ ꯃꯈꯜ ꯑꯁꯤꯅ ꯑꯃꯥꯡ ꯑꯇꯥ ꯀꯌꯥ ꯊꯣꯛꯍꯜꯂꯦ ꯍꯥꯏꯔꯤ꯫ ꯍꯥꯏꯔꯤꯕ ꯃꯐꯝꯁꯤꯡ ꯑꯁꯤꯗ ꯃꯔꯤ ꯂꯩꯅꯕ ꯂꯩꯉꯥꯛꯀꯤ ꯑꯣꯐꯤꯁꯤꯌꯦꯜ ꯇꯤꯝ ꯑꯃꯅ ꯌꯦꯡꯁꯤꯜꯂꯦ ꯍꯥꯏꯅ ꯆꯨꯔꯥꯆꯥꯟꯄꯨꯔꯒꯤ ꯑꯦꯁꯤꯁꯇꯦꯟꯠ ꯑꯦꯒ꯭ꯔꯤꯀꯜꯆꯔ ꯑꯣꯐꯤꯁꯔ MK ꯏꯂꯤꯖꯥꯕꯦꯠꯅ ꯐꯣꯡꯗꯣꯔꯛꯂꯤ꯫ Action team comprising of official from KVK Pearsonmun, ATMA Churachandpur and pest surveillance officer and DA officials. The joint action team yesterday carried out an inspection and found that most of the standing maize crops were infected by fall army. ꯅꯥꯒꯥꯃꯄꯥꯟꯒꯤ ꯂꯝꯕꯤ ꯅꯥꯀꯜꯗ ꯁ꯭ꯇ꯭ꯔꯤꯠ ꯚꯦꯟꯗꯔꯁꯤꯡꯅ ꯄꯣꯠꯐꯝ ꯐꯝꯕꯗ ꯅꯨꯡꯁꯥꯒꯤ ꯃꯩꯁꯥ ꯉꯥꯛꯊꯣꯛꯅꯕ ꯑꯃꯗꯤ ꯅꯣꯡ ꯆꯨꯔꯛꯄ ꯃꯇꯝꯗ ꯆꯣꯠꯇꯅꯕ ꯍꯥꯏꯗꯨꯅ ꯃꯇꯝ ꯈꯔꯒꯤ ꯑꯣꯏꯅ ꯁꯦꯝꯕ ꯊꯝꯕ ꯃꯐꯝꯁꯤꯡ ꯉꯔꯥꯡ ꯅꯨꯃꯤꯗꯥꯡ IMCꯅ ꯊꯨꯗꯦꯛꯇꯨꯅ ꯑꯃꯥꯡ ꯑꯇꯥ ꯊꯣꯛꯍꯜꯂꯝꯂꯦ ꯍꯥꯏꯔꯤ꯫ ꯄꯥꯎ ꯑꯃꯠꯇ ꯄꯤꯔꯝꯗꯅ ꯉꯔꯥꯡ ꯆꯠꯊꯈꯤꯕ ꯊꯧꯑꯣꯡ ꯑꯗꯨ ꯌꯥꯅꯤꯡꯗꯦ ꯍꯥꯏꯅ ꯄꯨꯟꯁꯤ ꯀꯩꯊꯦꯜ ꯋꯤꯃꯦꯟꯁ ꯚꯦꯟꯗꯔ ꯑꯦꯁꯣꯁꯤꯌꯦꯁꯟꯒꯤ ꯁꯦꯀ꯭ꯔꯦꯇꯔꯤ ꯔꯤꯇꯥꯅ ꯐꯣꯡꯗꯣꯔꯛꯂꯤ꯫ ꯄꯨꯟꯁꯤ ꯀꯩꯊꯦꯜ ꯑꯁꯤ ꯆꯍꯤ ꯀꯌꯥꯒꯤ ꯃꯃꯥꯡꯗꯒꯤ ꯄꯣꯠꯐꯝ ꯐꯝꯗꯨꯅ ꯂꯥꯛꯂꯕꯁꯨ ꯉꯁꯤ ꯐꯥꯎꯕ ꯃꯔꯤ ꯂꯩꯅꯕꯁꯤꯡꯅ ꯂꯥꯏꯁꯦꯟꯁ ꯄꯤꯕꯤꯗꯕꯅꯤ꯫ ꯃꯐꯝ ꯑꯗꯨꯗ ꯀꯩꯊꯦꯜ ꯐꯝꯂꯤꯕꯁꯤꯡꯒꯤ ꯍꯤꯡꯅꯕꯒꯤ ꯂꯝꯕꯤ ꯄꯤꯕꯤꯌꯨ ꯍꯥꯏꯅ ꯔꯤꯇꯥꯅ ꯃꯈꯥ ꯇꯥꯅ ꯐꯣꯡꯗꯣꯔꯛꯂꯤ꯫ ꯀꯩꯊꯦꯜ ꯋꯨꯃꯦꯟ ꯚꯦꯟꯗꯔ ꯑꯦꯁꯣꯁꯤꯌꯦꯁꯟ ꯍꯥꯏꯕꯁꯤ 1982 ꯑꯦꯄ꯭ꯔꯤꯜꯒꯤ 12ꯇ 2001ꯗ ꯃꯅꯤꯄꯨꯔ ꯒꯦꯖꯦꯠꯇ ꯑꯩꯈꯣꯏꯕꯨ ꯃꯁꯛ ꯈꯪꯂꯦ ꯍꯥꯏꯗꯨꯅ ꯁꯔꯀꯥꯔꯅ ꯁꯛꯈꯪꯈ꯭ꯔꯕ ꯑꯗꯨꯒꯨꯝꯕ ꯃꯤꯑꯣꯏ ꯑꯃꯅꯤ꯫ ꯃꯇꯝ ꯑꯁꯨꯛ ꯁꯥꯡꯅ ꯂꯩꯔꯛꯑꯕ ꯑꯩꯈꯣꯏꯕꯨ ꯃ꯭ꯌꯨꯅꯤꯁꯤꯄꯥꯂꯤꯇꯤꯒꯤ ꯑꯦꯔꯤꯌꯥꯅꯁꯨ ꯑꯩꯈꯣꯏ ꯃꯁꯛ ꯈꯪꯂꯦ ꯍꯥꯏꯕꯒꯤ ꯇꯦꯛꯁ ꯂꯧꯈꯠꯄꯒꯤ ꯆꯦ ꯆꯥꯡ ꯀꯌꯥ ꯑꯃꯁꯨ ꯂꯩꯔꯤ꯫ ꯑꯩꯈꯣꯏ ꯕꯖꯥꯔꯒꯤ ꯄꯣꯠꯐꯝ ꯐꯝꯕ ꯑꯣꯏꯅ ꯂꯩꯖꯔꯛꯄ ꯑꯁꯤꯗ ꯉꯁꯤ ꯐꯥꯎꯕꯗ ꯁꯔꯀꯥꯔꯅ ꯃꯤꯠꯌꯦꯡ ꯆꯪꯕꯤꯗꯗꯅ ꯂꯥꯏꯁꯦꯟꯁ ꯁꯥꯕꯤꯗꯕꯗꯒꯤ ꯉꯥꯏꯍꯥꯛ ꯂꯩꯔꯦ ꯁꯤꯗꯣꯛꯄ, ꯉꯥꯏꯍꯥꯛ ꯂꯩꯔꯦ ꯇꯪꯈꯥꯏꯕ, ꯑꯋꯥ ꯑꯅꯥ ꯀꯌꯥ ꯑꯃ ꯅꯪꯉꯦ꯫ ꯑꯗꯨꯒꯤꯁꯨ ꯃꯊꯛꯇ ꯂꯨꯄꯥ 100 200ꯗ ꯄꯥꯏꯔꯒ ꯐꯝꯖꯕ ꯄꯣꯠꯐꯝ ꯑꯁꯤ ꯐꯥꯎꯕꯗ ꯍꯤꯡꯅꯕꯒꯤ ꯂꯝꯕꯤꯁꯤ ꯊꯥꯗꯠꯄꯤꯕꯗꯒꯨꯝꯅ ꯎꯕ ꯑꯁꯤ ꯑꯩꯈꯣꯏ ꯌꯥꯝꯅ ꯄꯦꯟꯖꯗꯦ꯫ ꯈ꯭ꯋꯥꯏ ꯅꯥꯒꯥꯃꯄꯥꯜ ꯋꯤꯃꯦꯟꯁ ꯚꯦꯟꯗꯔ ꯑꯦꯁꯣꯁꯤꯌꯦꯁꯟꯒꯤ ꯚꯥꯏꯁ ꯄ꯭ꯔꯁꯤꯗꯦꯟꯠ ꯅꯟꯗꯤꯇꯥꯅ IMCꯒꯤ ꯃꯦꯌꯔꯅ ꯂꯨꯆꯤꯡꯗꯨꯅ ꯑꯁꯤꯒꯨꯝꯕ ꯊꯕꯛ ꯊꯧꯑꯣꯡ ꯆꯠꯊꯔꯝꯕ ꯑꯁꯤ ꯌꯥꯅꯤꯡꯗꯦ, ꯃꯥꯡꯈꯤꯕꯁꯤꯡ ꯑꯗꯨꯒꯤ ꯊꯧꯗꯥꯡ IMCꯒꯤ ꯃꯦꯌꯔꯅ ꯄꯨꯍꯟꯅꯤꯡꯏ ꯍꯥꯏꯈꯤ꯫ ꯈꯪꯍꯧꯗꯅ ꯑꯍꯤꯡꯗ ꯍꯨꯔꯥꯟꯕꯒꯤ ꯇꯥꯏꯞꯇ ꯁꯨꯃꯥꯏꯅ ꯇꯧꯔꯒ ꯄꯣꯠ ꯁꯤꯗꯣꯛꯄꯤꯔꯒ ꯏꯃꯥ ꯏꯕꯦꯟ ꯀꯌꯥꯒꯤ ꯑꯋꯥꯕ ꯆꯩꯊꯦꯡ ꯐꯪꯍꯟꯕꯁꯦ, ꯁꯤꯃ ꯌꯥꯝ ꯂꯥꯏꯕꯛ ꯊꯤꯕꯅꯤ꯫ ꯀꯣꯔꯠꯇꯒꯤ ꯑꯩꯈꯣꯏ ꯇꯧꯕ ꯌꯥꯕ ꯆꯦ ꯑꯗꯨ ꯍꯥꯏꯔꯤꯕ IMCꯁꯤꯗ ꯑꯩꯈꯣꯏ ꯆꯦ ꯆꯠꯅꯔꯒ ꯂꯩꯔꯤꯕꯅꯦꯕ꯫ ꯃꯁꯤ ꯀꯅꯥꯒꯨꯝꯕ ꯈꯔꯅ ꯊꯧꯑꯣꯏꯟꯁꯤꯟ ꯇꯧꯔꯒ ꯊꯑꯣꯏꯅ ꯇꯧꯕ꯭ꯔꯥ ꯍꯥꯏꯕꯁꯨ ꯑꯩꯈꯣꯏ ꯆꯤꯡꯅꯗꯕ ꯉꯝꯗꯦꯕ꯫ ꯁꯤꯒꯨꯝꯕ ꯂꯥꯏꯕꯛ ꯊꯤꯕ ꯊꯧꯗꯣꯛꯁꯦ ꯑꯃꯨꯛ ꯍꯟꯅ ꯇꯧꯕꯤꯒꯅꯨ꯫ ꯑꯗꯨꯒ ꯐꯝꯃꯤꯕ ꯄꯣꯠꯁꯤꯁꯨ ꯑꯩꯈꯣꯏꯒꯤ ꯁ꯭ꯇ꯭ꯔꯤꯠ ꯚꯦꯟꯗꯔ ꯁꯨꯄ꯭ꯔꯤꯝ ꯀꯣꯔꯠꯀꯤ ꯑꯌꯥꯕ 2015ꯒꯤ ꯑꯦꯛꯇꯨꯒꯤ ꯃꯇꯨꯡ ꯏꯟꯅ ꯑꯩꯈꯣꯏ ꯐꯝꯕꯅꯦ꯫ ꯃꯥꯡꯍꯜꯂꯤꯕ ꯃꯌꯥꯝꯁꯦ ꯁꯤ ꯅꯨꯡꯉꯥꯏꯕ꯭ꯔꯥ ꯌꯦꯡꯕꯤꯌꯣꯕ꯫ ꯅꯣꯡꯃꯩ ꯆꯔꯥ ꯇꯥꯟꯕꯅꯦ, ꯅꯣꯡꯃꯒꯤ ꯕꯦꯡ ꯂꯣꯟ ꯂꯧꯔꯒ ꯂꯩꯕꯅꯦꯕ꯫ ꯉꯁꯤ ꯑꯦꯛꯇꯨꯕꯨ ꯃꯥꯅ ꯈꯣꯡꯒꯥꯎꯅꯔꯤ ꯀꯩꯒꯤꯅꯣ? ꯃꯤ ꯀꯌꯥꯒꯤ ꯄꯨꯟꯁꯤꯅꯣ ꯃꯥꯅ ꯉꯔꯥꯡꯗ ꯄꯨꯡ 11ꯗꯒꯤ ꯉꯁꯤꯐꯥꯎꯗ ꯅꯣꯡꯃꯒꯤ ꯃꯆꯥ ꯀꯌꯥꯅꯣ ꯆꯔꯥ ꯍꯦꯟꯗꯣꯏꯗꯣ? ꯑꯗꯨ ꯈꯪꯕ ꯉꯝꯗꯕ ꯃꯥꯗꯤ ꯐꯝ ꯊꯥꯗꯣꯛꯄꯤꯌꯣꯁꯨ ꯍꯥꯏꯅꯤꯡꯉꯦ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯌꯨꯝ ꯁꯥꯕꯒꯤ ꯈꯨꯠꯁꯨꯃꯟ ꯂꯧꯕ ꯆꯠꯄꯗ ꯗꯣꯛꯇꯔꯅꯤ ꯍꯥꯏꯕ ꯌꯨꯝꯕꯨꯅ ꯃꯤ ꯅꯦꯛꯂꯒ ꯇꯝꯊꯤꯅ ꯐꯨꯔꯛꯂꯦ ꯍꯥꯏꯔꯤ꯫ ꯆꯍꯤ 35 ꯔꯣꯝ ꯁꯤꯖꯤꯟꯅꯗꯅ ꯂꯥꯛꯂꯕ ꯈꯧꯄꯨꯝ ꯗꯥꯝꯒꯤ ꯁ꯭ꯄꯤꯜꯋꯦ ꯅꯤꯡꯈꯥꯏꯕ ꯍꯧꯔꯦ, ꯈꯨꯟꯖꯥꯁꯤꯡ ꯃꯤꯄꯥꯏꯅꯔꯦ꯫ ꯑꯃꯁꯨꯡ ꯀꯨꯝꯕꯤ ꯀꯦꯟꯗ꯭ꯔꯒꯤ ꯃꯐꯝ ꯀꯌꯥꯗ ꯁꯟ ꯀꯌꯥ ꯂꯥꯏꯑꯣꯡ ꯈꯪꯗꯅ ꯁꯤꯔꯦ, ꯀꯌꯥ ꯑꯃꯅ ꯅꯥꯗꯨꯅ ꯂꯥꯏꯀꯠꯅꯔꯤ ꯍꯥꯏꯔꯤ꯫ ꯍꯧꯖꯤꯛ ꯐꯥꯎꯕꯒꯤ ꯑꯣꯏꯅꯗꯤ ISTVꯅ ꯄꯤꯖꯔꯤꯕ ꯃꯅꯤꯄꯨꯔꯤ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫